ꯑꯁꯂꯥꯝ ꯑꯂꯩꯀꯨꯝ꯫ ꯀꯅꯥ ꯀꯅꯥ ꯂꯩꯕꯒꯦ? ꯚꯤꯗꯤꯑꯣ ꯑꯁꯤ ꯆꯨꯝꯅ ꯂꯥꯛꯏꯕ꯭ꯔꯥ ꯑꯝꯇ ꯌꯦꯡꯈꯤꯒꯦꯀꯣ꯫ ꯆꯨꯝꯅ ꯂꯥꯛꯑꯦ꯫ ꯄꯥꯎꯁꯦ ꯑꯗꯨꯝ ꯃꯌꯥꯝꯒꯤ ꯈꯕꯔꯥ ꯈꯕꯔꯁꯨ ꯂꯧꯒꯦ, ꯃꯥꯗ꯭ꯔꯩꯗꯤ ꯄꯥꯎꯁꯨ ꯑꯗꯨꯝ ꯇꯥꯂꯛ ꯇꯥꯂꯛ ꯍꯥꯏꯔꯛꯀꯦ ꯍꯥꯏꯅꯤꯡꯉꯤꯗ꯫ ꯏꯔꯥꯟ ꯃꯅꯨꯡꯁꯤꯗ ꯌꯥꯝ ꯁꯥꯊꯤꯅ, ꯏꯔꯥꯟꯒꯤ ꯃꯅꯨꯡꯁꯤꯗ ꯌꯥꯝ ꯁꯥꯊꯤꯅ ꯘꯣꯇꯣꯅꯥꯁꯤ, ꯘꯣꯇꯣꯅꯥ ꯍꯥꯏꯕꯗꯤ ꯌꯥꯝ ꯁꯥꯊꯤꯅ ꯀꯩꯅꯣꯝ ꯑꯣꯏꯕ ꯊꯕꯛꯁꯦ, ꯁꯤꯗ ꯁ꯭ꯄꯥꯏ ꯑꯦꯖꯦꯟꯠ, ꯃꯨꯁꯥꯗꯀꯤ ꯁ꯭ꯄꯥꯏ ꯑꯦꯖꯦꯟꯠ ꯃꯤꯑꯣꯏ ꯑꯍꯨꯝꯅꯤ, ꯑꯃꯗꯤ ꯌꯥꯜꯂꯦ, ꯐꯥꯁꯤ ꯌꯥꯜꯂꯦ꯫ ꯏꯁꯃꯥꯏꯜ ꯐꯀ꯭ꯔꯤ ꯍꯥꯏꯔꯤꯁꯦ, ꯏꯁꯃꯥꯏꯜ ꯐꯀ꯭ꯔꯤꯁꯤꯒ ꯃꯥꯗ꯭ꯔꯩꯗꯤ ꯃꯥꯒ ꯂꯣꯒꯦꯗ ꯃꯤꯑꯣꯏ ꯑꯅꯤ ꯑꯃꯒ ꯅꯍꯜꯒꯤ ꯍꯧꯈꯤꯕ ꯑꯍꯥꯟꯕꯗ ꯏꯔꯥꯟꯗ ꯑꯦꯇꯦꯛ ꯇꯧꯕꯁꯦ, ꯏꯖꯔꯥꯌꯦꯜꯅ ꯏꯔꯥꯟꯒꯤ ꯖꯦꯅꯔꯦꯜ ꯃꯥꯗ꯭ꯔꯩꯗꯤ ꯀꯩꯅꯣ ꯃꯌꯥꯝ, ꯄꯥꯀꯤꯁꯇꯥꯟ ꯋꯥ ꯂꯣꯜꯂꯤ, ꯃꯥꯗꯣ ꯄꯥꯀꯤꯁꯇꯥꯟꯅ ꯋꯥ ꯂꯣꯜꯂꯤꯗꯣ ꯑꯗꯨꯝ ꯂꯣꯜꯂꯤꯕꯅꯤꯗ꯫ ꯍꯥꯏ ꯕ꯭ꯔꯗꯔ, ꯍꯥꯏ ꯕ꯭ꯔꯗꯔ, ꯄꯥꯎꯁꯦ ꯇꯠꯂ ꯇꯠꯂ ꯇꯧꯔꯛꯀꯦ, ꯀꯔꯤ ꯍꯥꯏꯕꯅꯤ, ꯑꯩ ꯂꯥꯏꯚꯁꯦ ꯈꯔ ꯁꯥꯡꯍꯜꯒꯦ꯫ 30-40 ꯃꯤꯅꯤꯠ, 30 ꯃꯤꯅꯤꯠ ꯂꯣꯝ ꯄꯨꯕ ꯅꯝꯕ꯭ꯔꯥ ꯌꯦꯡꯒꯦ꯫ ꯋꯥꯂꯩꯀꯨꯝ ꯑꯁꯂꯥꯝ꯫ ꯌꯦꯡꯉꯨ ꯃꯌꯥꯝ, ꯋꯥꯔꯧꯕ ꯌꯥꯗꯦ꯫ ꯁꯂꯥꯝ ꯗꯨꯋꯥꯗꯨ ꯀꯣꯃꯦꯟꯇꯁꯨ ꯃꯌꯥꯝ ꯑꯃ ꯇꯧꯔꯛꯏꯀꯣ, ꯃꯥꯗꯣ ꯁꯤꯗ ꯑꯣꯏꯅ ꯑꯗꯨꯝ ꯍꯜꯂꯒꯦ꯫ ꯀꯔꯤꯒꯤ ꯍꯥꯏꯕꯗꯤ, ꯑꯩꯁꯨ ꯑꯗꯨꯝ ꯊꯕꯛꯇꯨ ꯆꯤꯜꯕꯅꯤꯅ ꯀꯣꯃꯦꯟꯗꯨꯗ ꯑꯩ ꯑꯗꯨꯝ ꯂꯥꯏꯛ ꯇꯧꯔꯝꯂꯒ ꯖꯋꯥꯕꯇꯨꯁꯨ ꯑꯩ ꯄꯤꯕ ꯉꯝꯗ꯭ꯔꯦ, ꯁꯦꯡꯅ ꯍꯥꯏꯕꯗ꯫ ꯑꯗꯨꯅ ꯑꯩ ꯑꯗꯨꯝ ꯁꯤꯗ ꯃꯌꯥꯝꯒꯤ ꯁꯂꯥꯝ ꯗꯨꯋꯥꯗꯣ ꯑꯩꯅ ꯂꯣꯏꯅꯃꯛꯀꯤ ꯀꯣꯃꯦꯟ ꯇꯧꯔꯛꯄ ꯄꯨꯝꯅꯃꯛꯀꯤ ꯁꯂꯥꯝ ꯗꯨꯋꯥꯗꯣ ꯑꯩꯅ ꯑꯗꯨꯝ ꯍꯪꯖꯔꯝꯅꯤ꯫ ꯑꯗꯨꯗꯩ ꯆꯥꯛ ꯏꯁꯤꯡ ꯆꯥꯕꯒꯤꯁꯨ ꯄꯥꯎꯗꯨꯁꯨ ꯑꯗꯨꯝ ꯍꯥꯏꯖꯔꯛꯀꯦ꯫ ꯑꯣꯗꯣꯝꯂꯕ, ꯑꯣꯗꯣꯝꯂꯕ ꯍꯥꯏꯕꯗꯤ ꯀꯩꯅꯣ ꯑꯩ ꯈꯪꯗ꯭ꯔꯦ꯫ ꯅꯖꯤꯔ ꯖꯣꯔꯗꯥꯟꯒꯤ ꯅꯤꯡꯊꯧ, ꯖꯣꯔꯗꯥꯟꯁꯤꯗꯤ ꯖꯥꯀꯤꯔ ꯈꯥꯟ, ꯖꯣꯔꯗꯥꯟꯁꯤꯗꯤ ꯈꯥꯎ ꯄꯥꯏꯕꯅꯤ꯫ ꯈꯥꯎ ꯄꯥꯏꯕꯅꯤ ꯍꯥꯏꯕꯗꯤ ꯃꯥꯗꯤ ꯃꯍꯥꯛꯀꯤ ꯏꯌꯥꯔ ꯁ꯭ꯄꯦꯁ ꯈꯔ ꯂꯣꯏꯅ ꯍꯥꯡꯗꯅ ꯏꯖꯔꯥꯌꯦꯜꯒꯤꯗꯃꯛꯇ ꯂꯣꯏꯅ ꯄꯤꯔꯤ ꯍꯧꯖꯤꯛꯇ꯫ ꯃꯥꯗ꯭ꯔꯩꯗꯤ ꯏꯔꯥꯟꯒꯤ ꯇꯔꯞꯇꯒꯤ ꯗ꯭ꯔꯣꯟ ꯂꯥꯛꯄ, ꯃꯥꯗ꯭ꯔꯩꯗꯤ ꯃꯤꯁꯥꯏꯜ ꯂꯥꯛꯄ ꯑꯁꯤꯁꯨ ꯑꯗꯨꯝ ꯃꯈꯣꯏꯅ ꯏꯟꯇꯔꯁꯦꯞ ꯇꯧꯔꯤ ꯌꯥꯕ꯫ ꯃꯈꯣꯏꯅ ꯃꯥꯗ꯭ꯔꯩꯗꯤ USꯀ ꯂꯣꯒꯦꯗꯅꯦ ꯏꯟꯇꯔꯁꯦꯞ ꯇꯧꯕꯩ ꯋꯥꯅꯤ꯫ ꯃꯥꯗꯨ ꯃꯥ ꯏꯔꯥꯟꯕꯨ ꯁꯞꯄꯣꯔꯠ ꯇꯧꯗꯦ, ꯁꯦꯡꯅ ꯍꯥꯏꯕꯗ꯫ ꯏꯔꯥꯟꯕꯨ ꯁꯞꯄꯣꯔꯠ ꯇꯧꯗꯦ, ꯐꯣꯡꯅꯁꯨ ꯂꯣꯠꯅꯁꯨ ꯀꯥꯏꯗꯁꯨ ꯃꯥ ꯁꯞꯄꯣꯔꯠ ꯇꯧꯗꯦ꯫ ꯑꯇꯩ ꯑꯇꯩ ꯀꯟꯇ꯭ꯔꯤ ꯃꯈꯩꯁꯤꯗꯤ, ꯏꯔꯥꯟꯒꯤ ꯑꯇꯩ ꯑꯇꯩ, ꯅꯨꯡꯉꯥꯏꯔꯤ, ꯅꯨꯡꯉꯥꯏꯔꯤ꯫ ꯏꯔꯥꯟꯒꯤ ꯑꯇꯩ ꯑꯇꯩ ꯃꯤꯗꯜ ꯏꯁꯇ ꯂꯩꯔꯤꯕ ꯏꯁꯂꯥꯃꯤꯛ ꯀꯟꯇ꯭ꯔꯤ ꯃꯈꯩꯁꯤꯅ ꯏꯔꯥꯟꯕꯨ ꯒꯣꯔꯃꯦꯟꯅ, ꯅꯤꯡꯊꯧ ꯃꯈꯩꯅ ꯐꯣꯡꯅ ꯁꯞꯄꯣꯔꯠ ꯇꯧꯗ꯭ꯔꯁꯨ, ꯃꯍꯥꯛꯀꯤ ꯂꯩꯔꯤꯕ, ꯈꯪꯗꯦ, USꯇꯤ ꯌꯥꯎꯕꯕꯨꯗꯤ ꯌꯥꯎꯔꯣꯏꯗ, ꯍꯦꯛꯅ ꯌꯥꯎꯔꯣꯏꯗ, ꯍꯦꯛꯅ ꯌꯥꯎꯅꯤ ꯍꯥꯏꯕ ꯑꯩ ꯊꯥꯖꯗꯦ꯫ ꯍꯦꯛꯅ ꯌꯥꯎꯅꯤ ꯍꯥꯏꯕ ꯀꯔꯤ, ꯑꯗꯨ ꯌꯥꯎꯕ ꯇꯥꯔꯒꯗꯤ ꯏꯔꯥꯟꯁꯨ ꯑꯗꯨꯒꯤ ꯃꯇꯨꯡ ꯏꯟꯅ ꯃꯌꯥꯝ ꯑꯃ ꯊꯕꯛꯁꯤ ꯆꯠꯊꯔꯛꯀꯅꯦꯕ꯫ ꯋꯥꯂꯩꯀꯨꯝ ꯑꯁꯂꯥꯝ꯫ ꯆꯠꯊꯔꯛꯀꯅꯤ, ꯌꯥꯎꯔꯣꯏ, ꯍꯦꯛꯅ ꯌꯥꯎꯅꯤ ꯍꯥꯏꯕ ꯑꯩ ꯊꯥꯖꯗꯦ꯫ ꯌꯥꯎꯔꯗꯤ ꯌꯥꯝ ꯁꯥꯊꯤꯅ ꯏꯔꯥꯟꯁꯨ ꯑꯂꯣꯏꯕꯒꯤ ꯌꯦꯡꯉꯨ, ꯖꯦꯁꯥ ꯄꯣꯠꯁꯨ ꯌꯦꯡꯉꯨ, ꯍꯦꯟꯖꯜꯂꯛꯄ ꯇꯥꯔꯒꯗꯤ, ꯋꯥꯂꯩꯀꯨꯝ ꯑꯁꯂꯥꯝ, ꯍꯦꯟꯖꯜꯂꯛꯄ ꯇꯥꯔꯒꯗꯤ, ꯋꯥꯍꯤꯗꯨꯔ ꯑꯃꯤꯔꯤ, ꯋꯥꯂꯩꯀꯨꯝ ꯑꯁꯂꯥꯝ, ꯑꯂꯣꯏꯕꯒꯤ ꯈꯣꯡꯒꯥꯎ ꯍꯥꯏꯅ ꯑꯃ ꯂꯩꯕꯅꯤ꯫ ꯑꯗꯨ ꯀꯥꯎꯔꯝꯕ ꯇꯥꯔꯒꯗꯤ ꯏꯔꯥꯟꯅ ꯃꯤꯗꯜ ꯏꯁꯇ ꯅꯠꯇꯦ, ꯑꯩꯈꯣꯏ ꯑꯦꯁꯤꯌꯥꯗꯁꯨꯅꯤ ꯉꯥꯏ, ꯃꯤꯗꯜ ꯏꯁꯇꯨꯗꯤ ꯊꯝꯈ꯭ꯔꯣ, ꯑꯦꯁꯤꯌꯥ, ꯌꯨꯔꯣꯞ ꯂꯣꯏꯅ, ꯂꯣꯏꯅ ꯃꯩ ꯍꯧꯗꯧꯔꯤꯕꯅꯤ꯫ ꯀꯔꯤ ꯃꯑꯣꯡꯗꯅꯣ ꯍꯥꯏꯕꯕꯨ, ꯏꯔꯥꯟ ꯃꯤꯗꯜ ꯏꯁꯁꯤꯗꯩ ꯊꯣꯛꯏꯁꯤ ꯊꯥꯎꯁꯤꯅꯦꯕ꯫ 800 ꯅꯠꯇꯦꯗ, 800 ꯅꯠꯇꯦꯗ, ꯏꯔꯥꯟꯅ ꯍꯧꯖꯤꯛ ꯑꯄꯨꯜꯕꯗ ꯀꯥꯞꯆꯜꯈ꯭ꯔꯤꯁꯦ ꯆꯍꯨꯝꯒ ꯀꯩꯅꯣꯝ ꯈꯛꯇ ꯉꯁꯥꯏ ꯍꯥꯏꯕꯗꯨ, ꯆꯍꯨꯝꯒ ꯀꯌꯥꯅꯣꯅꯤ ꯍꯥꯏꯕꯗꯨ ꯏꯔꯥꯟꯒꯤ ꯇꯔꯞꯇꯩ ꯅꯍꯤ ꯅꯨꯃꯤꯠ ꯃꯔꯤꯅꯤꯁꯤꯗ ꯀꯥꯞꯆꯜꯈ꯭ꯔꯤꯁꯦ꯫ ꯅꯨꯡꯉꯥꯏꯔꯤ, ꯅꯨꯡꯉꯥꯏꯔꯤ꯫ 350ꯅꯤ꯫ ꯑꯁꯤꯗ ꯅ꯭ꯌꯨꯁ24ꯅ ꯍꯥꯏꯔꯤꯁꯤ, i24ꯅ ꯍꯥꯏꯔꯤꯁꯤ 350 ꯏꯔꯥꯟꯒꯤ ꯇꯔꯞꯇꯩ ꯀꯥꯞꯆꯜꯈ꯭ꯔꯤꯁꯦ꯫ ꯃꯁꯤꯗ 350 ꯀꯥꯞꯆꯜꯕꯁꯤꯗ ꯃꯤ 24 ꯁꯤ ꯍꯥꯏꯔꯤꯕꯅꯤ꯫ ꯀꯔꯤꯒꯤ ꯍꯥꯏꯕꯗꯤ, ꯆꯥꯗ꯭ꯔꯤ ꯏꯇꯥꯎ, ꯃꯅꯤꯄꯨꯔꯤ ꯄꯥꯎ ꯆꯥꯗ꯭ꯔꯤ꯫ ꯆꯥꯔꯅꯤ꯫ 350 ꯀꯥꯞꯆꯜꯈꯤꯕꯁꯤꯗ ꯃꯤ 24 ꯁꯤꯕꯩ ꯋꯥꯅꯤ, ꯃꯤ 24 ꯏꯖꯔꯥꯌꯦꯜꯒꯤ ꯁꯤꯕꯩ꯫ ꯃꯗꯨꯗꯩꯗꯤ ꯂꯣꯏꯅꯃꯛ ꯍꯦꯟꯅ ꯏꯝꯄꯣꯔꯇꯦꯟ ꯄꯥꯎ ꯑꯃ ꯂꯤꯛ ꯇꯧꯍꯧꯔꯦ꯫ ꯒꯖꯥꯗꯁꯨ IDFꯀꯤ ꯂꯥꯟꯃꯤ ꯑꯃ ꯁꯤ꯫ ꯒꯖꯥꯗꯁꯨ ꯑꯜ ꯀꯥꯁꯤꯝ ꯕ꯭ꯔꯤꯒꯦꯗꯅ ꯑꯦꯛꯁꯄ꯭ꯂꯣꯁꯤꯞ ꯇꯧꯗꯨꯅ ꯃꯈꯣꯏꯒꯤ ꯂꯥꯟꯃꯤ ꯑꯃ ꯁꯤ꯫ ꯏꯖꯔꯥꯌꯦꯜꯒꯤ ꯂꯥꯟꯃꯤ, IDFꯀꯤ ꯂꯥꯟꯃꯤ ꯑꯃ꯫ ꯒꯖꯥꯒꯤ ꯄꯥꯎꯁꯤꯗꯤ ꯊꯣꯛꯂꯛꯇ꯭ꯔꯦ꯫ ꯒꯖꯥꯒꯤ ꯄꯥꯎꯁꯤ ꯊꯣꯛꯂꯛꯇꯕꯁꯤꯅ ꯒꯖꯥꯁꯤ ꯂꯣꯏꯅ ꯏꯟꯇꯔꯅꯦꯠ ꯁꯠꯗꯥꯎꯟꯅꯤ꯫ ꯃꯗꯨꯗꯩꯗꯤ ꯋꯦꯁ ꯕꯦꯡꯅꯕꯨ ꯄꯨꯔꯥ ꯕ꯭ꯂꯣꯛꯅꯤ꯫ ꯋꯦꯁ ꯕꯦꯡ ꯄꯨꯔꯥ ꯍꯧꯖꯤꯛ ꯑꯩꯈꯣꯏꯒꯤ ꯀꯣꯔꯣꯅꯥ ꯃꯇꯝꯗ ꯀꯩꯅꯣ ꯇꯧꯗꯣ, ꯂꯣꯛꯗꯥꯎꯟ ꯇꯧꯗꯣ, ꯑꯗꯨꯒꯤ ꯃꯑꯣꯡꯗꯅꯤ꯫ ꯑꯗꯨ ꯇꯧꯁꯅꯨ, ꯋꯦꯁ ꯕꯦꯡꯗꯣ ꯑꯝꯇꯪ ꯇꯧꯗꯨꯅ ꯂꯩꯈꯤꯁꯅꯨ꯫ ꯀꯔꯤꯒꯤ ꯍꯥꯏꯕꯗꯤ, ꯃꯃꯥꯡꯉꯩꯗ ꯖꯦꯅꯤꯟꯒꯤ ꯃꯔꯝꯗꯁꯨ ꯃꯌꯥꯝꯁꯤ ꯈꯪꯂꯝꯒꯅꯤ꯫ ꯖꯦꯅꯤꯟꯒꯤ ꯃꯔꯝꯗꯁꯨ ꯑꯜ ꯀꯥꯁꯤꯝꯕꯨ ꯁꯞꯄꯣꯔꯠ ꯇꯧꯗꯕ, ꯃꯗꯩꯗꯤ ꯒꯥꯖꯥꯕꯨ ꯁꯞꯄꯣꯔꯠ ꯇꯧꯗꯕ ꯌꯥꯝꯅ ꯇꯧꯈꯤ ꯍꯥꯏꯕ, ꯋꯦꯁ ꯕꯦꯡꯗ ꯂꯩꯔꯤꯕ ꯐꯤꯂꯤꯁꯇꯤꯅꯤ ꯃꯈꯩꯁꯤꯅꯅꯦ꯫ ꯐꯤꯂꯤꯁꯇꯤꯅꯤ ꯅꯠꯇꯦ, ꯋꯦꯁ ꯕꯦꯡꯗ ꯂꯩꯔꯤꯕ ꯍꯧꯖꯤꯛꯀꯤ ꯃꯍꯃꯨꯗ ꯍꯥꯏꯔꯤꯕ ꯃꯈꯣꯏꯒꯤ ꯋꯦꯁ ꯕꯦꯡ ꯆꯂꯥꯏꯔꯤꯕ ꯍꯥꯏꯅ ꯌꯥꯝꯅ ꯃꯇꯝ ꯑꯃꯗ ꯍꯃꯥꯁꯁꯤꯕꯨ ꯈꯪꯗꯕ ꯁꯥꯈꯤ ꯍꯥꯏꯕ, ꯏꯟꯊꯣꯛꯈꯤ ꯍꯥꯏꯕ ꯌꯥꯝꯅ ꯂꯥꯞꯅ꯫ ꯏꯄꯤ ꯇꯣꯝꯕ, ꯅꯪ ꯅꯝꯕꯔ 4, ꯀꯔꯤꯒꯤ ꯅꯝꯕꯔ 4ꯅꯣ? ꯑꯩ ꯒ꯭ꯌꯥꯟ ꯇꯥꯗ꯭ꯔꯦꯗ꯫ ꯅꯝꯕꯔ 4 ꯈꯔ ꯁꯤꯗ ꯂꯩꯇꯦꯗ, ꯏꯇꯥꯎꯕꯤ꯫ ꯁꯤꯗ ꯅꯝꯕꯔ 4 ꯈꯔ ꯂꯩꯇꯦ꯫ ꯑꯗꯣ ꯍꯧꯖꯤꯛ ꯍꯥꯏꯕꯕꯨ ꯃꯨꯁꯥꯗꯀꯤ ꯅꯍꯜ ꯏꯔꯥꯟ ꯃꯅꯨꯡꯗ ꯁꯍꯤꯗ ꯇꯧꯈ꯭ꯔꯤ ꯃꯈꯩꯗꯨ ꯏꯔꯥꯟ ꯃꯅꯨꯡꯒꯤ ꯃꯤꯅ, ꯁꯂꯥꯝ ꯇꯥꯕꯅꯤ ꯈꯨꯝꯕꯤꯔꯣ꯫ ꯋꯥꯂꯩꯀꯨꯝ ꯑꯁꯂꯥꯝ, MD ꯔꯖꯥꯛ꯫ ꯋꯥꯂꯩꯀꯨꯝ ꯑꯁꯂꯥꯝ꯫ ꯏꯔꯥꯟꯒꯤ ꯁꯨꯄ꯭ꯔꯤꯝ ꯂꯤꯗꯔꯅ ꯁ꯭ꯄꯤꯆ ꯄꯤꯈꯤꯕꯗꯣ ꯀꯔꯤ? ꯁꯨꯄ꯭ꯔꯤꯝ ꯂꯤꯗꯔꯅ ꯁ꯭ꯄꯤꯆ ꯄꯤꯈ꯭ꯔꯤꯗꯨꯁꯨ ꯍꯥꯏꯔꯛꯀꯦ, ꯇꯠꯂ ꯇꯠꯂ ꯍꯥꯏꯔꯛꯀꯦ꯫ ꯀꯣꯃꯦꯟ ꯃꯩꯁꯦ ꯑꯝꯇꯪ ꯐꯖꯅ ꯄꯥꯊꯈꯤꯒꯦ꯫ ꯀꯔꯤꯒꯤ ꯍꯥꯏꯕꯗꯤ ꯑꯍꯥꯟꯕꯗꯁꯨ ꯑꯩ ꯀꯣꯃꯦꯟꯁꯦ ꯄꯥꯕ ꯉꯝꯗ꯭ꯔꯦ꯫ ꯁꯦꯡꯅ ꯍꯥꯏꯕꯗ ꯚꯤꯗꯤꯑꯣ ꯍꯥꯏꯗꯒꯤꯅꯦ ꯀꯣꯃꯦꯟꯁꯨ ꯄꯥꯕ ꯉꯝꯗ꯭ꯔꯦ꯫ ꯑꯗꯨꯝ ꯄꯥꯎꯁꯤꯗ ꯌꯦꯡꯗꯅꯇ ꯂꯩꯕꯗ, ꯄꯦꯄꯔꯁꯤꯗ ꯄꯥꯕꯗ ꯑꯗꯨꯝꯅꯦ ꯌꯦꯡꯕꯒ ꯄꯥꯕꯒ ꯌꯦꯡꯕꯒ ꯄꯥꯕꯒ ꯇꯧꯕꯒꯗ ꯑꯩ ꯀꯩꯅꯣꯝ ꯈꯔ ꯍꯜꯕ ꯉꯝꯗ꯭ꯔꯦ꯫ ꯕ꯭ꯔꯗꯔ, ꯏꯔꯥꯟꯒꯤ ꯅ꯭ꯌꯨꯀ꯭ꯂꯤꯌꯔꯒꯤ ꯂꯦꯇꯦꯁ ꯄꯥꯎ ꯑꯃ, ꯏꯔꯥꯟꯗ 2.5 ꯃꯣꯏꯒꯤ ꯍꯦꯛꯇꯔ ꯍꯥꯏꯕ꯭ꯔꯥ ꯀꯔꯤ ꯍꯥꯏ, ꯑꯗꯨꯒꯨꯝꯕꯒꯤ ꯖꯣꯍꯔꯥ ꯍꯥꯏꯕꯒꯤ ꯄꯥꯎ ꯑꯃ ꯊꯣꯛꯂꯛꯏ꯫ ꯃꯁꯤꯗꯁꯨ ꯄꯨꯡꯈꯥꯏ ꯑꯃꯅ ꯍꯥꯏꯔꯤ ꯅ꯭ꯌꯨꯀ꯭ꯂꯤꯌꯔ ꯇꯦꯁ ꯇꯧꯔꯤꯕꯅꯤ, ꯑꯃ ꯇꯧꯔꯤꯕꯅꯤ ꯍꯥꯏꯅ꯫ ꯃꯗꯨ ꯀꯔꯤ ꯑꯣꯏꯔꯤꯕꯅꯣ ꯍꯧꯖꯤꯛꯐꯥꯎ ꯈꯪꯂꯛꯇ꯭ꯔꯤ꯫ 2.5 ꯃꯥꯅ ꯁꯤꯗ ꯏꯔꯤꯁꯤ ꯁꯥꯐ ꯑꯣꯏꯅ ꯏꯔꯛꯈ꯭ꯔꯦ꯫ 2.5 magnitude earthquake in vicinity of Iran Fordow nuclear plant, nuclear plant ꯃꯅꯥꯛꯇ, ꯅ꯭ꯌꯨꯀ꯭ꯂꯤꯌꯔ ꯄ꯭ꯂꯦꯟꯗꯅꯤ ꯍꯥꯏꯔꯤꯁꯦ, ꯅ꯭ꯌꯨꯀ꯭ꯂꯤꯌꯔ ꯍꯧꯖꯤꯛꯀꯤ ꯑꯩꯈꯣꯏꯒꯤ ꯌꯨꯔꯦꯅꯤꯌꯝ ꯏꯟꯔꯤꯆꯃꯦꯟ ꯇꯧꯔꯤꯗꯣ ꯑꯗꯨꯒꯤ ꯃꯐꯝꯗꯨꯗ꯫ ꯁꯤ ꯉꯁꯤꯒꯤ ꯅ꯭ꯌꯨꯁꯅꯤꯀꯣ, 16 ꯖꯨꯟ ꯅꯍꯤ, 16 ꯖꯨꯟ ꯅꯍꯤꯒꯤ ꯅ꯭ꯌꯨꯁꯅꯤ꯫ 2.5 magnitude earthquake in vicinity of Iran Fordow nuclear plant. ꯃꯁꯤꯁꯨ ꯑꯉꯛꯄ ꯑꯃꯅꯤ, ꯁꯤꯗꯁꯨ ꯋꯥ ꯃꯌꯥꯝ ꯑꯃ ꯅꯩꯅꯔꯛꯑꯅꯤ꯫ ꯇꯦꯁ ꯇꯧꯔꯤꯕ꯭ꯔꯥ ꯀꯔꯤ ꯇꯧꯔꯤꯕꯅꯣ ꯑꯗꯨꯗꯤ ꯇꯨꯡꯗ ꯈꯪꯂꯛꯑꯅꯤ ꯁꯣꯏꯗꯅꯃꯛꯀꯤ꯫ ꯑꯜꯂꯥꯍꯒꯤ ꯔꯁꯨꯜꯅ ꯍꯥꯏꯔꯝꯃꯤ, 100ꯗ 99 ꯁꯤꯅꯤ ꯍꯥꯏꯅ ꯅꯥꯇꯣꯒꯤ ꯅ꯭ꯌꯨꯀ꯭ꯂꯤꯌꯔ ꯃꯌꯥꯝꯁꯨ ꯇꯧꯒꯅꯤ꯫ ꯑꯗꯨ ꯈꯔ ꯇꯧꯔꯣꯏꯗ, ꯏꯖꯔꯥꯌꯦꯜꯁꯨ ꯅ꯭ꯌꯨꯀ꯭ꯂꯤꯌꯔ ꯑꯦꯇꯦꯛ ꯇꯧꯔꯣꯏ꯫ ꯃꯥꯗꯨꯒ ꯏꯔꯥꯟꯗ ꯂꯩꯔꯝꯕ ꯇꯥꯔꯒꯗꯤ ꯈꯪꯗꯦꯀꯣ, ꯏꯔꯥꯟꯅ ꯇꯧꯈꯤꯕꯒꯤꯗꯤ꯫ ꯇꯧꯔꯣꯏ꯫ ꯀꯔꯤꯒꯤ ꯍꯥꯏꯕꯗꯤ ꯏꯟꯇꯔꯅꯦꯁꯅꯦꯜ ꯂꯣ ꯍꯥꯏꯅ ꯑꯃꯁꯨ ꯂꯩꯔꯤꯕꯅꯤꯗꯣ꯫ ꯑꯗꯨꯒꯤ ꯃꯇꯨꯡ ꯏꯟꯅ ꯇꯧꯔꯣꯏ꯫ ꯃꯥꯗ꯭ꯔꯩꯗꯤ ꯀꯣꯡꯒꯥꯏ ꯑꯃꯁꯤꯗ ꯏꯔꯥꯟꯗꯒꯤ, ꯀꯩꯅꯣꯝꯗ ꯄꯥꯀꯤꯁꯇꯥꯟꯗꯒꯤ ꯈꯨꯠꯁꯨ ꯈꯨꯠꯂꯥꯏ, ꯃꯥꯗ꯭ꯔꯩꯗꯤ ꯆꯩꯅꯥꯗꯒꯤ ꯈꯨꯠꯁꯨ ꯈꯨꯠꯂꯥꯏ, ꯃꯥꯗ꯭ꯔꯩꯗꯤ ꯔꯁꯤꯌꯥꯗꯒꯤ ꯈꯨꯠꯁꯨ ꯈꯨꯠꯂꯥꯏ ꯍꯦꯟꯈ꯭ꯔꯦ꯫ ꯌꯦꯡꯉꯨ, ꯁꯤꯒꯤ ꯋꯥꯁꯤ ꯀꯔꯝꯕ ꯅ꯭ꯌꯨꯁꯇꯁꯨ, ꯃꯤꯗꯜ ꯏꯁꯀꯤ ꯀꯔꯝꯕ ꯄꯥꯎꯗꯁꯨ ꯑꯩ ꯊꯦꯡꯅꯗꯦ, ꯁꯦꯡꯅ ꯍꯥꯏꯔꯕꯗ꯫ ꯅꯨꯡꯉꯥꯏꯔꯤ ꯑꯌꯥꯟ ꯈꯥꯟ, ꯅꯨꯡꯉꯥꯏꯔꯤ꯫ ꯑꯗꯩꯗꯤ ꯉꯁꯤ ꯉꯁꯥꯏ ꯅꯨꯡꯊꯤꯜꯋꯥꯏꯒꯤ ꯄꯥꯎꯅꯤꯀꯣ, ꯏꯔꯥꯟꯒꯤ ꯇꯔꯞꯇ ꯑꯃꯨꯛꯀ ꯀꯩꯅꯣꯝ ꯑꯃ ꯑꯩꯈꯣꯏꯒꯤ ꯖꯈꯤꯔꯥ ꯍꯥꯏꯕ ꯇꯥꯔꯦ, ꯒ꯭ꯔꯨꯞ ꯑꯃ ꯀꯥꯞꯆꯈꯤꯕꯒꯤ ꯋꯥꯅꯤ꯫ ꯑꯗꯣ ꯍꯧꯖꯤꯛꯐꯥꯎ ꯊꯨꯡꯉꯕ꯭ꯔꯥ ꯊꯨꯡꯗ꯭ꯔꯤꯕ꯭ꯔꯥ ꯏꯖꯔꯥꯌꯦꯜꯗ, ꯑꯗꯨꯒꯤ ꯄꯥꯎꯁꯤ ꯊꯣꯛꯂꯛꯇ꯭ꯔꯤ꯫ ꯑꯗꯨꯒ ꯍꯧꯖꯤꯛꯀꯤ ꯍꯧꯖꯤꯛ ꯐꯨꯇꯦꯖ ꯃꯌꯥꯝ ꯏꯖꯔꯥꯌꯦꯜ ꯃꯅꯨꯡꯗꯒꯤ ꯊꯣꯛꯂꯛꯏꯁꯤ, ꯆꯥꯛ ꯀꯔꯥꯛꯁꯦ ꯍꯟꯗꯛ ꯃꯔꯛꯁꯦ ꯁꯦꯡꯅ ꯍꯥꯏꯕꯗ ꯌꯦꯡꯉꯨ, ꯁꯤꯗ ꯑꯩꯈꯣꯏꯒꯤ ꯅꯣꯔꯃꯦꯜ ꯋꯥꯔꯤꯗ ꯂꯥꯛꯑꯒꯦ꯫ ꯆꯥꯛ ꯀꯔꯥꯛꯁꯦ ꯍꯟꯗꯛ ꯃꯔꯛꯁꯦ ꯈꯔ ꯆꯥꯕ ꯌꯥꯏ꯫ ꯁꯦꯡꯅ ꯍꯥꯏꯕꯗ ꯋꯥꯈꯜ ꯌꯥꯝ ꯅꯨꯡꯉꯥꯏ, ꯌꯥꯝ ꯁꯥꯊꯤꯅ ꯅꯨꯡꯉꯥꯏ ꯋꯥꯈꯜ꯫ ꯏꯖꯔꯥꯌꯦꯜꯅ ꯈꯜꯂꯝꯕꯁꯤꯅꯕꯨ ꯋꯥꯔꯜꯁꯤꯒꯤ ꯅꯤꯡꯊꯧꯁꯤ ꯃꯥꯅꯦ ꯍꯥꯏꯅ ꯈꯜꯂꯝꯕꯅꯤ ꯍꯟꯗꯛ ꯃꯇꯥꯡꯁꯤꯗ꯫ ꯑꯗꯨ ꯃꯥꯒꯤ ꯑꯥꯏꯔꯟ ꯗꯣꯝ, ꯃꯥꯗ꯭ꯔꯩꯗꯤ ꯗꯦꯕꯤꯗ ꯁ꯭ꯂꯤꯡ, ꯃꯥꯗ꯭ꯔꯩꯗꯤ ꯑꯦꯔꯣ ꯁ꯭ꯄꯦꯁ, ꯃꯥꯗ꯭ꯔꯩꯗꯤ ꯊꯥꯔ ꯍꯥꯏꯕ ꯀꯔꯥꯛꯇꯣ ꯀꯔꯣꯝ ꯆꯪꯈ꯭ꯔꯕꯅꯣ ꯈꯪꯗꯦ꯫ ꯑꯗꯨꯗꯩ ꯁꯤꯗ ꯑꯃꯨꯛꯀ ꯅꯨꯡꯉꯥꯏꯇꯕ ꯄꯥꯎ ꯑꯃ, ꯁꯤ ꯅꯥꯀꯜ ꯑꯝꯇꯒꯤ ꯅꯠꯇꯦ꯫ ꯖꯤꯁ ꯇꯔꯥ ꯏꯖꯔꯥꯌꯦꯜꯒꯤ ꯅꯨꯛꯁꯥꯟ ꯑꯣꯏꯔꯤꯗꯨꯝ ꯏꯔꯥꯟꯗꯁꯨ ꯅꯨꯛꯁꯥꯟ ꯑꯣꯏꯔꯤꯕꯅꯤ꯫ ꯖꯤꯁ ꯇꯔꯥ ꯏꯖꯔꯥꯌꯦꯜ ꯃꯅꯨꯡꯗ ꯏꯔꯥꯟꯅ ꯅꯩꯔꯤꯕ ꯑꯍꯨꯝ꯫ ꯏꯖꯔꯥꯌꯦꯜꯅꯁꯨ ꯑꯃꯨꯛꯀ ꯏꯔꯥꯟꯒꯤ ꯇꯦꯍꯔꯥꯟ ꯍꯥꯏꯕ, ꯃꯥꯗ꯭ꯔꯩ ꯃꯈꯣꯏꯒꯤ ꯅ꯭ꯌꯨꯀ꯭ꯂꯤꯌꯔ ꯁꯥꯏꯠ ꯍꯥꯏꯕ ꯃꯐꯝ ꯃꯐꯝꯗ ꯍꯧꯖꯤꯛ ꯄꯥꯎ ꯑꯃ ꯍꯥꯏꯕꯕꯨ, ꯏꯖꯔꯥꯌꯦꯜꯒꯤ ꯇꯔꯞꯇꯒꯤ ꯍꯥꯏꯔꯤꯕ ꯍꯥꯏꯕꯕꯨ, ꯏꯔꯥꯟꯒꯤ ꯄꯨꯔꯥ ꯏꯌꯥꯔ ꯁ꯭ꯄꯦꯁꯁꯤ ꯃꯈꯣꯏꯒꯤ ꯀꯟꯇ꯭ꯔꯣꯜꯗꯅꯤ ꯍꯥꯏꯔꯤꯁꯦ꯫ IDFꯀꯤ ꯇꯔꯞꯇꯒꯤ, ꯏꯖꯔꯥꯌꯦꯜ ꯑꯥꯔꯃꯤꯒꯤ ꯇꯔꯞꯇꯒꯤ, ꯁꯤ ꯏꯌꯥꯔ ꯐꯣꯔꯁꯀꯤ ꯇꯔꯞꯇꯒꯤ ꯁ꯭ꯇꯦꯠꯃꯦꯟꯁꯤ ꯄꯤꯔꯛꯏꯕꯅꯤ, ꯃꯈꯣꯏꯒꯤ ꯀꯟꯇ꯭ꯔꯣꯜꯗꯅꯤ ꯍꯥꯏꯅ꯫ ꯏꯔꯥꯟꯒꯤ ꯄꯨꯔꯥ ꯑꯩꯈꯣꯏꯒꯤ ꯏꯌꯥꯔ ꯁ꯭ꯄꯦꯁ ꯄꯨꯔꯥ ꯃꯊꯛꯀꯤ ꯀꯩꯅꯣꯝꯁꯦ꯫ ꯃꯥꯗ꯭ꯔꯩꯗꯤ ꯃꯈꯣꯏꯅ ꯄꯥꯎ ꯑꯃꯒ ꯍꯥꯏꯔꯤ, ꯏꯔꯥꯟꯒꯤ ꯑꯌꯥꯝꯕꯗ ꯑꯩꯈꯣꯏꯒꯤ ꯃꯤꯁꯥꯏꯜ ꯀꯥꯞꯅꯅꯤꯡꯉꯥꯏ ꯃꯈꯣꯏꯒꯤ ꯀꯩꯅꯣꯝꯁꯦ, ꯑꯁꯤ ꯑꯌꯥꯝꯕꯗ ꯗꯤꯁꯇ꯭ꯔꯣꯏ ꯇꯧ, ꯂꯣꯟꯆꯔꯁꯦ ꯑꯌꯥꯝꯕꯗ ꯗꯤꯁꯇ꯭ꯔꯣꯏ ꯇꯧꯈ꯭ꯔꯦ ꯁꯤꯅꯤ ꯍꯥꯏꯔꯤꯁꯦ꯫ ꯉꯔꯥꯡ ꯀꯥꯞꯁꯤꯜꯂꯛꯏꯗꯨ ꯃꯤꯁꯥꯏꯜ 40ꯅꯤ ꯉꯔꯥꯡ, ꯍꯥꯏꯐꯥꯗꯒ ꯃꯥꯗ꯭ꯔꯩ ꯇꯦꯜ ꯑꯕꯤꯕꯇꯒ꯫ ꯃꯥꯅꯦ, ꯃꯥꯅꯦ, ꯑꯁꯦꯡꯕꯅꯤ꯫ ꯁꯦꯀꯦꯟ ꯄꯦꯟꯇꯥꯒꯟꯗꯨ ꯅꯍꯥꯟ ꯑꯍꯥꯟꯕꯒꯤ ꯁ꯭ꯇ꯭ꯔꯥꯏꯛꯇꯅꯤ ꯇꯦꯜ ꯑꯕꯤꯕꯇ꯫ ꯃꯈꯣꯏꯅ ꯁꯦꯀꯦꯟ ꯄꯦꯟꯇꯥꯒꯣꯟ ꯍꯥꯏꯔꯤꯕꯅꯤ, ꯃꯈꯣꯏꯒꯤ ꯂꯣꯏꯅꯃꯛꯇ ꯍꯦꯟꯅ ꯆꯥꯎꯕ ꯃꯈꯣꯏꯒꯤ ꯍꯦꯗꯀ꯭ꯋꯥꯇꯔꯅꯦꯕ, IDFꯀꯤ ꯃꯈꯣꯏꯒꯤ ꯐꯣꯔꯁꯀꯤꯗꯃꯛꯇ, ꯏꯖꯔꯥꯌꯦꯜꯒꯤ ꯐꯣꯔꯁꯀꯤꯅꯦ, ꯇꯦꯜ ꯑꯕꯤꯕꯇꯅꯤ꯫ ꯃꯗꯨ ꯑꯁꯦꯡꯕꯅꯤ, ꯑꯗꯨꯗꯃꯛꯅꯤ ꯍꯤꯠ ꯑꯣꯏꯔꯤꯗꯣ꯫ ꯑꯗꯨ ꯀꯌꯥꯝ ꯅꯨꯛꯁꯥꯟꯅꯣ? ꯅꯨꯛꯁꯥꯟ ꯍꯥꯏꯕꯕꯨ ꯃꯌꯥꯝ ꯁꯣꯏꯗꯅꯃꯛꯀꯤ ꯄꯥꯎ ꯊꯦꯡꯅꯔꯝꯒꯅꯤ꯫ ꯀꯔꯤ ꯑꯣꯕꯁꯇꯥꯅꯣ ꯏꯖꯔꯥꯌꯦꯜ ꯃꯅꯨꯡꯗ ꯑꯗꯨꯝ ꯌꯦꯡꯂꯣ꯫ ꯍꯧꯖꯤꯛ ꯑꯗꯨꯗ ꯅꯠꯇꯦ ꯍꯧꯖꯤꯛ ꯄꯣꯏꯟꯠꯁꯦ꯫ ꯂꯥꯟꯕꯨꯗꯤ ꯏꯖꯔꯥꯌꯦꯜꯅ ꯁ꯭ꯇ꯭ꯔꯥꯏꯛ ꯇꯧꯔꯤꯃꯩ, ꯑꯂꯤ ꯈꯨꯃꯦꯅꯤꯅ ꯍꯥꯏꯈ꯭ꯔꯦ, "ꯖꯕ ꯇꯛ ꯁꯤꯖꯐꯥꯌꯔ ꯀꯔꯤꯝꯇ ꯂꯩꯇꯦ" ꯍꯥꯏꯅ꯫ ꯁꯤꯖꯐꯥꯌꯔ ꯀꯔꯤꯝꯇ ꯂꯩꯇꯦ ꯍꯥꯏꯈ꯭ꯔꯦ꯫ ꯖꯕ ꯇꯛ ꯏꯖꯔꯥꯌꯦꯜꯒꯤ ꯇꯔꯞꯇꯩ ꯂꯨꯡ ꯑꯝꯇ ꯂꯪꯂꯛꯑꯁꯨ ꯑꯗꯨꯒꯤ ꯖꯋꯥꯕꯅꯦ꯫ ꯍꯧꯖꯤꯛ ꯄ꯭ꯔꯣꯃꯤꯁ 3ꯒꯤ ꯃꯇꯨꯡꯗꯅꯤ ꯆꯠꯇ꯭ꯔꯤꯁꯦ, ꯑꯇꯣꯞꯄ ꯀꯔꯤꯝꯇ ꯍꯥꯏꯗ꯭ꯔꯤꯕ꯫ ꯍꯥꯟꯅ ꯄ꯭ꯔꯣꯃꯤꯁ 1, ꯄ꯭ꯔꯣꯃꯤꯁ 2 ꯍꯥꯏꯅ ꯒꯥꯖꯥꯒ ꯇꯧꯅꯔꯤꯉꯩꯗ ꯀꯥꯞꯈ꯭ꯔꯦ꯫ ꯑꯗꯨꯅ ꯍꯧꯖꯤꯛ ꯄ꯭ꯔꯣꯃꯤꯁ 3ꯁꯤꯅ ꯑꯂꯣꯏꯕꯅꯤ, 3ꯒꯤ ꯃꯇꯨꯡꯗꯅꯦꯕ ꯒ꯭ꯔꯨꯞ, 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 ꯒ꯭ꯔꯨꯞ ꯀꯥꯞꯆꯜꯂꯛꯏꯁꯦ꯫ ꯆꯕꯨꯜ, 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 ꯆꯕꯨꯜ ꯀꯥꯞꯆꯜꯂꯛꯏꯁꯦ ꯃꯤꯁꯥꯏꯜ ꯂꯦꯞꯇꯕꯤꯗ ꯍꯧꯖꯤꯛ ꯐꯥꯎ꯫ ꯄ꯭ꯔꯣꯃꯤꯁ 3ꯒꯤ ꯃꯇꯨꯡꯗꯅꯦꯕ꯫ ꯑꯗꯣ ꯍꯧꯖꯤꯛ ꯂꯣꯏꯅꯃꯛꯇ ꯍꯦꯟꯅ ꯏꯝꯄꯣꯔꯇꯦꯟ ꯍꯥꯏꯕꯕꯨ ꯏꯔꯥꯟ ꯃꯅꯨꯡꯁꯤꯗ ꯍꯧꯖꯤꯛ ꯌꯥꯝꯅ ꯀꯟꯅ ꯃꯤꯁꯦ ꯐꯥꯔꯦ꯫ ꯏꯔꯥꯟ ꯃꯅꯨꯡꯁꯤꯗ ꯀꯥꯞꯆꯜꯂꯤ, ꯀꯥꯞꯆꯜꯂꯤ, ꯉꯁꯤ ꯀꯥꯞꯆꯜꯂꯤ, ꯑꯗꯨꯒꯤ ꯄꯥꯎ ꯂꯥꯛꯇ꯭ꯔꯤ ꯍꯧꯖꯤꯛ ꯐꯥꯎꯕ꯫ ꯀꯔꯣꯝ ꯀꯔꯣꯝ ꯇꯥꯈ꯭ꯔꯤꯕꯅꯣ ꯀꯔꯤꯅꯣ ꯍꯧꯖꯤꯛ ꯐꯥꯎ ꯀꯔꯤꯝꯇ ꯊꯦꯡꯅꯗ꯭ꯔꯤ꯫ ꯅ꯭ꯌꯨꯁꯁꯦ ꯏꯖꯔꯥꯌꯦꯜꯒꯤ ꯇꯔꯞꯇꯒꯤꯁꯨ ꯄꯥꯎꯁꯦ ꯊꯣꯛꯂꯛꯇꯦ, ꯃꯗꯨꯒ ꯏꯔꯥꯟꯒꯤ ꯇꯔꯞꯇꯒꯤꯁꯨ ꯕꯁ ꯏꯔꯥꯟꯅ ꯂꯟꯆ ꯇꯧꯏ ꯁꯤ ꯈꯛꯇꯅꯤ, ꯃꯤꯁꯥꯏꯜ ꯂꯟꯆ ꯇꯧꯈ꯭ꯔꯦ ꯏꯖꯔꯥꯌꯦꯜ ꯇꯝꯅ, ꯁꯤ ꯐꯥꯎ ꯈꯛꯇꯅꯤ꯫ ꯏꯔꯥꯟꯒꯤ ꯐꯥꯏꯇꯔ ꯖꯦꯠ ꯂꯩꯅꯦ, ꯃꯥꯗꯨ ꯌꯥꯝꯅ ꯑꯣꯜꯗꯔ ꯑꯣꯏꯔꯤꯕ, ꯌꯥꯝꯅ ꯍꯥꯟꯅꯒꯤ ꯁꯣꯚꯤꯌꯦꯠ ꯋꯥꯔꯒꯤ ꯃꯇꯝꯒꯤ ꯃꯈꯣꯏꯒꯤ ꯀꯔꯝꯕ ꯐ꯭ꯂꯥꯏꯠꯅꯣ ꯃꯃꯤꯡ ꯀꯔꯥꯛꯇꯨꯁꯨ ꯈꯪꯗꯦꯗ, ꯍꯥꯟꯅꯒꯤ ꯑꯣꯟꯊꯣꯛꯅ ꯂꯤꯈ꯭ꯔꯕ 1997ꯒꯤꯔ 99ꯒꯤꯔ ꯀꯩꯅꯣꯅꯤ꯫ ꯑꯗꯨꯅ ꯀꯩꯁꯨ ꯎꯄꯥꯏ ꯂꯩꯇꯦ꯫ ꯍꯧꯖꯤꯛ ꯐꯣꯔꯠ ꯖꯦꯅꯦꯔꯦꯁꯟ, ꯐꯥꯏꯚ ꯖꯦꯅꯦꯔꯦꯁꯟꯒꯤꯅꯤ ꯂꯧꯊꯈ꯭ꯔꯤꯗꯣ, ꯐꯥꯏꯚ ꯖꯦꯅꯦꯔꯦꯁꯟꯒꯤꯅꯤ ꯏꯔꯥꯟꯅ ꯂꯧꯊꯈ꯭ꯔꯤꯗꯣ꯫ F-16ꯗꯨꯁꯨ ꯐꯣꯔꯠ ꯖꯦꯅꯦꯔꯦꯁꯟꯂ ꯊ꯭ꯔꯤ ꯖꯦꯅꯦꯔꯦꯁꯟꯂ ꯀꯩꯅꯣꯅ ꯑꯗꯨꯁꯨ ꯂꯧꯊꯈ꯭ꯔꯤꯅꯤ ꯏꯔꯥꯟꯒꯤ ꯇꯔꯞꯇꯒꯤ꯫ ꯑꯗꯨ ꯂꯧꯊꯕ ꯊꯣꯛꯇꯦ꯫ ꯑꯗꯨꯒ ꯗ꯭ꯔꯣꯟꯁꯨ ꯉꯔꯥꯡ ꯗ꯭ꯔꯣꯟ 40ꯔꯣꯝ ꯏꯔꯥꯟꯒꯤ ꯇꯔꯞꯇꯒꯤ, ꯗ꯭ꯔꯣꯟ 40 ꯂꯧꯊꯕꯒꯤ ꯄꯥꯎꯅꯤ ꯏꯔꯥꯟꯒꯤ ꯇꯔꯞꯇꯒꯤ꯫ ꯍꯥꯏꯕꯗꯤ ꯏꯔꯥꯟꯒꯤ ꯇꯔꯞꯇꯒꯤ ꯗ꯭ꯔꯣꯟ 40 ꯉꯔꯥꯡ ꯂꯧꯊꯕꯒꯤ, ꯏꯟꯇꯔꯁꯦꯞ ꯇꯧꯗꯨꯅ ꯂꯧꯊꯕꯒꯤꯅꯦ꯫ ꯑꯩ ꯄꯣꯠ ꯑꯃꯈꯛꯇ ꯂꯧꯈꯤꯒꯦ, ꯃꯌꯥꯝ ꯋꯥꯔꯧꯕꯤꯕ ꯌꯥꯗꯦ꯫ ज़्यादा है। बोलिए। थोड़ा दो, थोड़ा दो। ꯃꯌꯥꯝ ꯋꯥꯔꯧꯕꯤꯕ ꯌꯥꯗꯦ, ꯄꯣꯠ ꯑꯃꯈꯛꯇ ꯑꯩ ꯁꯣꯝꯗꯒꯤ ꯈꯨꯠ ꯍꯥꯏꯅꯔꯤꯕꯅꯤ꯫ ꯏꯌꯥꯝꯕ, ꯏꯔꯥꯟꯒꯤ ꯐꯥꯏꯇꯔ ꯖꯦꯠ ꯑꯗꯨꯒꯤꯁꯨ ꯃꯇꯝ ꯂꯥꯛꯀꯅꯤ꯫ ꯑꯗꯨꯒꯤꯁꯨ ꯍꯧꯖꯤꯛ ꯐꯥꯏꯇꯔ ꯖꯦꯠꯇꯨꯒ ꯌꯥꯎꯁꯤꯜꯂꯗꯤ ꯑꯃꯦꯔꯤꯀꯥ ꯁꯨꯝꯁꯨ ꯏꯖꯔꯥꯌꯦꯜ ꯁꯨꯝꯁꯨ ꯉꯥꯎꯗꯅ ꯁꯣꯔꯣꯛꯇ ꯊꯣꯛꯂꯦ꯫ ꯑꯗꯨꯗꯩ ꯂꯣꯏꯅꯃꯛ ꯍꯦꯟꯅ ꯄꯥꯎ ꯅꯨꯡꯉꯥꯏꯕ ꯑꯃꯅꯕꯨ, ꯑꯩꯁꯦ ꯂꯥꯏꯚꯁꯦ ꯈꯔ ꯁꯥꯡꯍꯜꯂꯒꯦ꯫ IDFꯀꯤ ꯂꯥꯟꯃꯤ ꯃꯈꯩ ꯂꯣꯏꯅ ꯁꯦꯇꯂꯔꯒꯤ ꯌꯨꯝꯗ ꯃꯤꯁꯥꯏꯜ ꯀꯥꯞꯆꯤꯜꯂꯛꯄ ꯀꯥꯟꯗ ꯁꯦꯇꯂꯔꯒꯤ ꯌꯨꯝꯗ ꯂꯣꯠꯂꯤꯕꯅꯤ, ꯕꯪꯀꯔ ꯃꯅꯨꯡꯗ ꯂꯣꯠꯂꯤꯕꯅꯤ, ꯑꯃꯐꯥꯎ ꯊꯣꯛꯂꯛꯄ ꯅꯠꯇꯦ꯫ ꯅꯦꯇꯟꯌꯥꯍꯨ, ꯃꯥꯗ꯭ꯔꯦ ꯃꯈꯣꯏꯒꯤ ꯍꯧꯖꯤꯛꯀꯤ ꯌꯥꯝꯅ ꯕꯥꯁꯣꯟ ꯇꯧꯔꯝꯕꯗ ꯃꯈꯣꯏꯒꯤ ꯀꯦꯕꯤꯅꯦꯠ ꯃꯤꯅꯤꯁꯇꯔꯗꯣ, ꯃꯈꯣꯏꯒꯤ ꯀꯔꯤ ꯍꯥꯏꯅꯤ, ꯐꯣꯔꯦꯟ ꯃꯤꯅꯤꯁꯇꯔ ꯑꯣꯏꯒꯦꯔꯥ, ꯐꯥꯏꯅꯥꯟꯁ ꯃꯤꯅꯤꯁꯇꯔ ꯑꯣꯏꯒꯦꯔꯥ, ꯀꯔꯤ ꯃꯤꯅꯤꯁꯇꯔ ꯑꯣꯏꯒꯦꯔꯥ, ꯂꯣꯏꯅ ꯕꯪꯀꯔ ꯃꯅꯨꯡꯗꯅꯤ꯫ ꯏꯖꯔꯥꯌꯦꯜꯅ ꯇꯧꯅꯤ ꯍꯥꯏꯈꯤꯕ ꯋꯥꯁꯦ ꯆꯨꯝꯕꯗꯣ ꯁꯤꯅꯤꯗ꯫ ꯏꯖꯔꯥꯌꯦꯜꯅ ꯍꯥꯏꯕꯗꯣ ꯆꯨꯝꯃꯤ, ꯅꯪꯅ ꯍꯥꯏꯔꯤꯗꯣ ꯑꯩ ꯑꯦꯒ꯭ꯔꯤ ꯇꯧꯏ ꯏꯇꯥꯎ꯫ ꯁꯤꯗ ꯋꯥ ꯑꯃꯒ ꯂꯩ꯫ ꯅꯍꯥꯟꯗꯒꯤ ꯅꯍꯤ ꯊꯥ 2 ꯅ꯭ꯌꯨꯀ꯭ꯂꯤꯌꯔ ꯗꯤꯜꯅꯤ ꯍꯥꯏꯅ ꯅꯩꯅꯈ꯭ꯔꯤꯁꯦ, ꯁꯤ ꯂꯣꯏꯅ ꯃꯈꯣꯏ ꯃꯅꯨꯡꯗ ꯆꯥꯜꯂꯣꯏꯔꯝꯂꯦ꯫ ꯃꯅꯨꯡꯗ ꯑꯣꯟꯊꯣꯛꯅ ꯆꯥꯎꯅ ꯑꯩꯈꯣꯏꯒꯤ ꯄꯣꯂꯤꯇꯤꯛꯁ ꯁꯤꯜꯂꯒ ꯏꯔꯥꯟꯁꯤꯕꯨ ꯒꯨꯝꯔꯥ ꯇꯧꯗꯅ ꯅꯥꯀꯜ ꯑꯃꯗ ꯊꯝꯂꯒ ꯍꯧꯖꯤꯛꯇ ꯇꯂꯇꯨꯜꯁꯤ ꯊꯣꯛꯂꯛꯏꯕꯅꯤꯀꯣ꯫ ꯂꯤꯁꯤꯡ ꯈꯔ ꯀꯥꯞꯆꯟꯗꯗ ꯑꯗꯨ ꯑꯣꯏꯗꯕ ꯋꯥꯅꯤꯗ, ꯁꯍꯤꯗꯨꯔ ꯔꯍꯃꯥꯟ꯫ ꯂꯣꯏꯅ ꯑꯗꯨ ꯏꯟꯗꯤꯌꯥꯒꯤ ꯅ꯭ꯌꯨꯁ ꯑꯃ ꯑꯃꯗ ꯑꯣꯏꯔꯝꯒꯅꯤ ꯑꯗꯨꯝ ꯂꯥꯎꯔꯤꯗꯣ꯫ ꯂꯤꯁꯤꯡ ꯈꯔ ꯅꯠꯇꯦ, ꯑꯍꯥꯟꯕ ꯀꯥꯞꯆꯜꯕꯗꯨ 150, ꯗ꯭ꯔꯣꯟꯅꯦ ꯀꯩꯅꯦ, ꯃꯤꯁꯥꯏꯜꯅꯦ ꯀꯩꯅꯦ, ꯍꯥꯏꯄꯔꯁꯣꯅꯤꯛ ꯃꯤꯁꯥꯏꯜ, ꯀ꯭ꯔꯨꯖ ꯃꯤꯁꯥꯏꯜ ꯌꯥꯎꯅ 150 ꯃꯥꯗ꯭ꯔꯦ꯫ ꯉꯔꯥꯡꯒꯤꯗꯨꯅꯕꯨ ꯑꯗꯨꯒꯤ ꯃꯇꯨꯡꯗꯁꯨ 100ꯔꯣꯝ ꯑꯃꯨꯛ ꯀꯥꯞꯆꯜꯂꯤꯕꯅꯤ꯫ ꯑꯄꯨꯜꯕꯅꯤ ꯁꯤꯗ ꯃꯤꯛꯁ, ꯀꯩꯅꯣꯝꯇ ꯀꯥꯞꯆꯜꯂꯤꯕ ꯅꯠꯇꯦ꯫ ꯑꯩꯈꯣꯏꯒꯤ ꯀ꯭ꯔꯨꯖ ꯃꯤꯁꯥꯏꯜ ꯃꯥꯗ꯭ꯔꯩꯗꯤ ꯍꯥꯏꯄꯔꯁꯣꯅꯤꯛ ꯃꯤꯁꯥꯏꯜ ꯑꯁꯤꯇ ꯅꯠꯇꯦ꯫ ꯑꯍꯥꯟꯕꯗ ꯗ꯭ꯔꯣꯟꯒꯨꯝꯕ ꯑꯃ ꯍꯥꯟꯅ ꯆꯠꯍꯜꯂꯤꯕꯅꯤ ꯃꯃꯥꯡꯗ, ꯑꯗꯨꯒꯤ ꯃꯃꯥꯡꯗ꯫ ꯑꯗꯨ ꯗ꯭ꯔꯣꯟꯗꯨ ꯉꯁꯥꯏꯒꯤ ꯏꯟꯇꯔꯁꯦꯞ ꯇꯧꯕꯒꯤ ꯏꯌꯥꯔ ꯗꯤꯐꯦꯟꯁꯅ ꯍꯣꯠꯅꯔꯤꯕꯒꯤ ꯃꯔꯛꯇꯣ, ꯑꯗꯨꯗ ꯅꯥꯕ ꯌꯨꯡꯊꯔꯤꯗꯣ ꯑꯃꯗꯣ꯫ ꯗꯥꯏꯔꯦꯛ ꯃꯐꯝ ꯃꯐꯝꯗ ꯅꯥꯕ ꯍꯤꯠ꯫ ꯃꯥꯗ꯭ꯔꯩꯗꯤ ꯍꯧꯖꯤꯛ ꯍꯩꯐꯥꯁꯤꯗ ꯃꯈꯣꯏꯒꯤ ꯋꯥꯇꯔ ꯄ꯭ꯂꯥꯟ ꯄꯨꯔꯥ ꯗꯤꯁꯇ꯭ꯔꯣꯏꯅꯤ꯫ ꯃꯐꯝ ꯌꯥꯝꯃꯤ ꯃꯈꯣꯏꯒꯤ ꯁꯣꯛꯏꯁꯦ꯫ ꯍꯥꯏꯗꯣꯛꯂꯣꯏ, ꯃꯥꯗꯨ ꯅ꯭ꯌꯨꯁ ꯊꯣꯛꯂꯛꯇꯦ꯫ ꯃꯈꯣꯏꯒꯤꯗꯤ ꯍꯧꯖꯤꯛ ꯅ꯭ꯌꯨꯁ ꯊꯣꯛꯂꯛꯄ ꯕꯤꯜꯀꯨꯜ ꯌꯥꯗꯦ꯫ ꯏꯖꯔꯥꯌꯦꯜ ꯃꯅꯨꯡꯗꯒꯤꯁꯨ ꯅ꯭ꯌꯨꯁ ꯊꯣꯛꯂꯛꯇꯦ꯫ ꯏꯔꯥꯟꯗꯒꯤ ꯈꯖꯤꯛ ꯈꯔꯥꯛ ꯃꯈꯣꯏꯒꯤ ꯇꯦꯍꯔꯥꯟ ꯇꯥꯏꯝꯁ, ꯑꯗꯨꯗꯩꯗꯤ ꯑꯜ ꯖꯖꯤꯔꯥ, ꯃꯥꯗ꯭ꯔꯩꯗꯤ i24 ꯁꯤꯒꯨꯝꯕꯗꯒꯤ, ꯇꯥꯏꯝꯁ ꯑꯣꯐ ꯏꯖꯔꯥꯌꯦꯜ ꯍꯥꯏꯗꯗꯤ ꯏꯔꯤꯕ ꯍꯥꯏ ꯕꯁ ꯏꯖꯔꯥꯌꯦꯜ ꯈꯛꯇꯒꯤꯅꯤ ꯏꯔꯤꯕ, ꯑꯇꯩ ꯀꯅꯥꯝꯇꯒꯤꯁꯨ ꯏꯕ ꯅꯠꯇꯦ ꯍꯥꯏꯗꯣ꯫ ꯃꯣꯍꯝꯃꯗ ꯑꯃꯤꯔ ꯆꯁꯝ, ꯀꯔꯥꯏ ꯅꯪꯒꯤ ꯀꯣꯃꯦꯟꯗꯣ ꯑꯩ ꯎꯍꯧꯗ꯭ꯔꯦꯅꯦꯍꯦ, ꯑꯃꯤꯔ ꯆꯁꯝ ꯕ꯭ꯔꯣ꯫ ꯏꯟꯁꯥꯜꯂꯥ, ꯏꯟꯁꯥꯜꯂꯥ ꯇꯧꯖꯔꯛꯀꯦ꯫ ꯅꯈꯣꯏ ꯃꯌꯥꯝꯒꯤ ꯁꯞꯄꯣꯔꯠ ꯌꯥꯝ ꯗꯔꯀꯥꯔꯅꯤ꯫ ꯇꯥꯕꯗꯤ ꯃꯌꯥꯝ ꯑꯃ ꯅꯨꯡꯉꯥꯏꯍꯜꯂꯛꯈꯤꯅꯤꯗ, ꯅꯨꯡꯉꯥꯏ ꯅꯨꯡꯉꯥꯏꯕ ꯑꯩꯅ ꯑꯗꯨꯝ ꯀꯩꯅꯣꯝ ꯑꯣꯏꯅ ꯑꯩꯅ ꯍꯟꯗꯛ ꯇꯧꯔꯤꯕ ꯐꯤꯕꯝꯁꯤ, ꯇꯣꯏꯔꯤꯕ ꯐꯤꯕꯝꯁꯤ, ꯉꯥꯏꯔꯛꯏꯁꯤ, ꯁꯤꯒꯤ ꯄꯥꯎꯁꯤ ꯄꯤꯒꯦ ꯍꯥꯏꯅ ꯎꯄꯥꯏ ꯂꯩꯇꯕꯒꯤꯅꯤ, ꯗ꯭ꯌꯨꯇꯤ ꯑꯣꯏꯈꯤꯕꯩꯅꯤ, ꯅꯠꯇ꯭ꯔꯗꯤ ꯑꯗꯨꯝ ꯂꯥꯏꯚ ꯄꯥꯟꯖꯜꯂꯒ ꯑꯗꯨꯝꯇ ꯂꯥꯎꯗꯅꯇ ꯂꯩꯒꯦ ꯍꯥꯏꯅ ꯈꯜꯂꯝꯅꯤ꯫ ꯑꯞꯗꯦꯠ ꯑꯃ ꯊꯣꯛꯂꯛꯄꯒ ꯆꯣꯡꯖꯟꯗꯅ ꯄꯤꯔꯒꯦ, ꯑꯞꯗꯦꯠ ꯑꯃ ꯊꯣꯛꯂꯛꯄꯒ ꯆꯣꯡꯖꯟ, ꯁꯤꯒꯤ ꯅ꯭ꯌꯨꯁꯁꯤ ꯇꯥꯒꯦ ꯍꯥꯏꯅ ꯉꯥꯏꯈ꯭ꯔꯤꯁꯤ, ꯂꯥꯎꯒꯦ ꯍꯥꯏꯅ ꯉꯥꯏꯈ꯭ꯔꯤꯁꯤ ꯅꯍꯤ ꯆꯍꯤ ꯑꯃ ꯃꯈꯥꯏ ꯍꯦꯜꯂꯝꯅ, ꯑꯅꯤꯒꯤ ꯅꯛꯌꯥ ꯌꯧꯔꯝꯅ꯫ ꯀꯔꯤꯒꯤ ꯍꯥꯏꯕꯗꯤ ꯐꯤꯂꯤꯁꯇꯤꯅꯤ ꯃꯍꯩꯁꯤꯗ ꯁꯤꯕꯒꯤ, ꯐꯤꯂꯤꯁꯇꯤꯅꯤ ꯃꯍꯩꯁꯤꯗ ꯁꯍꯤꯗ ꯑꯣꯏꯕꯒꯤ ꯄꯥꯎꯁꯦ ꯄꯤꯃꯜꯕꯗꯅꯦ, ꯍꯛꯆꯥꯡꯁꯦ ꯑꯅꯥꯕ ꯄꯥꯜꯂꯝꯃꯤ, ꯁꯦꯡꯅ ꯍꯥꯏꯕꯗ꯫ ꯍꯟꯗꯛ ꯃꯔꯛꯁꯤꯗꯗꯤ ꯈꯤꯇꯪ ꯍꯛꯆꯥꯡꯁꯦ, ꯀꯔꯤꯒꯤ ꯍꯥꯏꯕꯗꯤ ꯂꯈꯥ ꯑꯃ ꯍꯥꯏꯔꯁꯨ ꯏꯖꯔꯥꯌꯦꯜꯅ ꯇꯧꯔꯤꯗꯨ, ꯀꯩꯅꯣꯝꯗ, ꯏꯖꯔꯥꯌꯦꯜꯅ ꯒꯥꯖꯥ ꯃꯅꯨꯡꯗ ꯇꯧꯔꯤꯗꯨ ꯀꯨꯅꯣ ꯏꯟꯁꯥꯅꯤꯌꯠꯀꯤ, ꯀꯨꯅꯣ ꯏꯟꯁꯥꯅꯤꯌꯠ ꯌꯥꯎꯗꯕ ꯊꯕꯛꯅꯦꯕ꯫ ꯀꯨꯅꯣ ꯏꯟꯁꯥꯅꯤꯌꯠ ꯍꯥꯏꯕꯗꯨꯕꯨ ꯀꯨꯅꯣ ꯀꯔꯤꯝꯇ, ꯀꯔꯝꯕ ꯃꯤꯅꯁꯨ ꯃꯁꯤꯗꯁꯨ ꯁꯄꯣꯔꯠ ꯇꯧꯔꯤꯁꯦ ꯏꯖꯔꯥꯌꯦꯜꯕꯨ ꯑꯩ ꯑꯉꯛꯄ ꯑꯃ ꯆꯜꯂꯤ꯫ ꯑꯩꯈꯣꯏ ꯏꯟꯗꯤꯌꯥꯁꯨ ꯅꯤꯡꯉꯥꯏ, ꯑꯩꯈꯣꯏ ꯏꯟꯗꯤꯌꯥꯗꯁꯨ ꯃꯌꯥꯝ ꯑꯃ ꯁꯄꯣꯔꯠ ꯇꯧꯔꯤ, ꯑꯇꯩ ꯑꯇꯩ ꯂꯥꯏꯔꯤꯛ ꯍꯩꯕ ꯀꯣꯡꯒꯥꯏ ꯑꯃꯗꯤ ꯁꯄꯣꯔꯠ ꯇꯧꯗꯦ꯫ ꯑꯇꯩ ꯙꯔꯃꯒꯤ ꯃꯤ ꯑꯣꯏꯔꯁꯨ ꯂꯥꯏꯔꯤꯛ ꯍꯩꯕ ꯃꯈꯩꯗꯣ ꯁꯄꯣꯔꯠ ꯇꯧꯗꯦ꯫ ꯂꯥꯏꯔꯤꯛ ꯍꯩꯇꯕ ꯁꯣꯔꯣꯛ ꯃꯩꯔꯣꯛꯇ ꯐꯝꯕ ꯃꯈꯩꯗꯣ ꯑꯗꯨꯅꯤ ꯆꯣꯡꯖꯟꯗꯅ ꯑꯉꯥꯎꯕꯒꯨꯝꯅ ꯉꯁꯥꯏꯒꯤ ꯑꯟꯚꯛꯅꯤꯅꯅꯦ ꯁꯄꯣꯔꯠ ꯇꯧꯈ꯭ꯔꯤꯕꯅꯤ ꯏꯖꯔꯥꯌꯦꯜꯁꯦ꯫ ꯃꯄꯥꯅꯤꯅꯦ ꯃꯈꯣꯏꯒꯤꯗꯤ, ꯐꯥꯗꯔꯅꯤꯅꯦ, ꯒꯣꯗ ꯐꯥꯗꯔ ꯍꯥꯏꯕ ꯇꯥꯔꯦ ꯃꯈꯣꯏꯒꯤꯗꯤ꯫ ꯏꯖꯔꯥꯌꯦꯜꯁꯦ ꯃꯈꯣꯏꯒꯤꯗꯤ ꯃꯄꯥꯅ, ꯃꯄꯥ ꯊꯣꯛ ꯌꯥꯕ꯫ ꯌꯥꯈꯣꯏꯅ ꯁꯄꯣꯔꯠ ꯇꯧꯔꯤꯁꯤꯅ ꯑꯆꯨꯝ ꯑꯔꯥꯜꯕꯨ ꯌꯦꯡꯉꯤꯕꯅꯦꯕ꯫ ꯀꯔꯤꯝꯇ ꯁꯤꯗ ꯏꯖꯔꯥꯌꯦꯜꯕꯨ ꯌꯦꯡꯊꯤꯗꯅ ꯀꯩꯅꯣꯝ ꯇꯧꯕ ꯅꯠꯇꯦ꯫ ꯏꯖꯔꯥꯌꯦꯜꯅ ꯇꯧꯔꯤꯕ ꯄꯨꯝꯅꯃꯛ ꯂꯥꯜꯂꯦ ꯍꯥꯏꯕ꯫ ꯏꯖꯔꯥꯌꯦꯜꯅ ꯃꯤꯆꯝ ꯍꯜꯂꯤꯕ ꯄꯨꯝꯅꯃꯛ ꯂꯥꯜꯂꯦ ꯍꯥꯏꯕ꯫ ꯃꯈꯣꯏꯁꯤꯕꯨ ꯃꯇꯝ ꯑꯃꯗ ꯐꯤꯂꯤꯁꯇꯤꯅꯤꯅ ꯂꯧꯁꯤꯜꯂꯒ ꯃꯈꯣꯏꯁꯤꯕꯨ ꯇꯥꯍꯜꯈ꯭ꯔꯤꯕꯅꯦꯕ ꯐꯤꯂꯤꯁꯇꯤꯟ ꯃꯅꯨꯡꯁꯤꯗ꯫ ꯑꯍꯣꯝꯗ ꯀꯩꯅꯣꯝꯅ ꯇꯥꯟꯊꯣꯛꯏꯁꯦ, ꯃꯃꯤꯡꯗꯨꯗꯤ ꯄꯜꯂꯔꯣꯏꯒꯦ꯫ ꯖꯔꯃꯟ ꯂꯣꯝꯗꯩ ꯇꯥꯟꯊꯣꯔꯛꯄ ꯀꯥꯟꯗ ꯃꯐꯝ ꯃꯐꯝꯗ ꯃꯈꯣꯏꯁꯦ ꯃꯤꯅ ꯐꯨꯗꯨꯅ ꯇꯥꯟꯊꯣꯔꯛꯄ ꯀꯥꯟꯗ ꯐꯤꯂꯤꯁꯇꯤꯟꯅ ꯂꯧꯁꯤꯜꯂꯒ ꯇꯥꯍꯜꯈ꯭ꯔꯤꯕꯅꯦꯕ꯫ ꯇꯥꯍꯜꯂꯒ ꯌꯣꯡꯅ ꯌꯨꯝꯕꯨ ꯇꯥꯜꯂꯦ ꯍꯥꯏꯕꯗꯣ ꯑꯗꯨꯒꯤ ꯃꯑꯣꯡꯗꯅꯦ ꯇꯧꯔꯛꯏꯁꯦ꯫ ꯍꯧꯖꯤꯛꯁꯨ ꯃꯈꯣꯏ ꯍꯥꯏꯔꯦꯕ, ꯁꯤ ꯃꯈꯣꯏꯒꯤ ꯗꯦꯁꯅꯤ, ꯁꯤꯗ ꯐꯤꯂꯤꯁꯇꯤꯟ ꯇꯥꯕ ꯌꯥꯔꯣꯏ ꯍꯥꯏꯅ꯫ ꯑꯗꯨ ꯏꯔꯥꯟꯒꯤ ꯑꯣꯟꯊꯣꯛꯅ ꯆꯥꯎꯈ꯭ꯔꯕ ꯖꯦꯅꯔꯦꯜ ꯑꯃꯈꯛꯅ ꯉꯁꯥꯏꯒꯤ ꯁ꯭ꯇꯦꯠꯃꯦꯟꯁꯦ, ꯉꯁꯥꯏꯒꯤ ꯃꯥꯅ ꯄ꯭ꯔꯦꯁ ꯀꯣꯟꯐꯔꯦꯟꯁꯇ ꯍꯥꯏꯈ꯭ꯔꯕꯅꯤ, ꯑꯊꯨꯕꯗ ꯁꯦꯇꯂꯔ ꯃꯈꯩ ꯏꯔꯥꯟ ꯃꯅꯨꯡ ꯊꯥꯗꯣꯛꯂꯒ ꯆꯠꯈ꯭ꯔꯣ ꯍꯥꯏꯅ꯫ ꯃꯦꯁꯦꯖꯁꯤ ꯃꯌꯥꯝ ꯂꯥꯛꯈ꯭ꯔꯦ, ꯄꯥꯕ ꯉꯝꯗ꯭ꯔꯦ꯫ ꯖꯣꯔꯗꯥꯟꯒꯤ ꯋꯥ ꯄꯜꯂꯨꯔꯁꯤ, ꯖꯣꯔꯗꯥꯟꯒꯤ ꯋꯥ ꯄꯜꯂꯨꯔꯁꯤ, ꯃꯥ ꯈꯥꯎ ꯄꯥꯏꯕꯅꯤ꯫ ꯈꯪꯉꯤꯕ꯭ꯔꯥꯅꯦ? ꯃꯥ ꯑꯣꯟꯊꯣꯛꯅ ꯈꯥꯎ ꯄꯥꯏꯕꯅꯤ ꯃꯥ ꯍꯥꯏꯗꯁꯨ ꯑꯩꯅ ꯑꯗꯨꯝ ꯃꯅꯨꯡꯗ ꯁꯣꯝꯗ ꯂꯩꯔꯤꯕ ꯃꯤꯆꯝ ꯃꯈꯩꯗ ꯑꯗꯨꯝ ꯍꯪꯕ ꯀꯥꯟꯗ ꯃꯈꯣꯏ ꯃꯃꯥꯗꯨꯔ ꯀꯩꯅꯣ, ꯃꯄꯥꯗꯨꯔ ꯀꯩꯅꯣ, ꯑꯍꯣꯝꯒꯤ ꯃꯤꯅꯦ ꯍꯥꯏꯕ꯫ ꯑꯗꯨꯅ ꯑꯍꯣꯝꯒꯤ ꯃꯤꯆꯪ ꯆꯪꯉꯤꯕ, ꯑꯍꯣꯝꯒꯤ ꯃꯤꯅꯦ ꯍꯥꯏꯅ ꯇꯥꯔꯦ꯫ ꯑꯗꯨꯅꯅꯤ ꯉꯁꯥꯏꯒꯤ ꯏꯗꯣ, ꯕ꯭ꯂꯗ ꯀꯅꯦꯛꯁꯟ ꯍꯥꯏꯕꯁꯦ ꯌꯥꯝꯅ ꯂꯨꯏꯌꯦꯕ꯫ ꯕ꯭ꯂꯗꯁꯦ, ꯏꯁꯦ ꯌꯥꯝꯅ ꯂꯨꯕ ꯄꯣꯠꯅꯦꯕ꯫ ꯑꯗꯨꯁꯨ ꯍꯥꯏꯈ꯭ꯔꯦ, ꯏꯖꯔꯥꯌꯦꯜꯒꯤ ꯂꯤꯗꯔꯁꯤꯡꯁꯨ ꯍꯥꯏꯈ꯭ꯔꯦ, ꯂꯣꯏꯅꯃꯛꯀꯤ ꯍꯥꯏꯈ꯭ꯔꯦ, ꯃꯣꯏꯒꯤ ꯀꯦꯕꯤꯅꯦꯠ ꯃꯤꯅꯤꯁꯇꯔ ꯑꯣꯏꯒꯦꯔꯥ, ꯑꯃ ꯑꯣꯏꯒꯦꯔꯥ, ꯂꯣꯏꯅꯃꯛ ꯍꯥꯏꯈ꯭ꯔꯦ, ꯏꯔꯥꯟꯒꯤ ꯂꯣꯏꯅ ꯇꯥꯔꯒꯦꯠꯇ ꯂꯩ ꯍꯥꯏ꯫ A to Z ꯖꯤꯁꯇꯔꯥ ꯃꯈꯣꯏ ꯏꯔꯥꯟꯗ ꯃꯤ ꯁꯤꯈ꯭ꯔꯤꯁꯤꯗꯤ, ꯏꯔꯥꯟꯗ ꯃꯤ ꯁꯍꯤꯗ ꯇꯧꯈ꯭ꯔꯤꯁꯤꯗꯤ ꯏꯖꯔꯥꯌꯦꯜꯅ ꯇꯧꯈꯤꯕ ꯅꯠꯇꯦ꯫ ꯃꯅꯨꯡꯗꯒꯤ ꯄꯥꯎꯁꯦ, ꯑꯦꯀꯨꯔꯦꯠ ꯄꯥꯎꯁꯦ ꯄꯤꯈꯤꯕ, ꯃꯐꯝꯁꯤꯗ ꯂꯩꯕꯅꯤ, ꯃꯐꯝꯁꯤꯗ ꯂꯩꯕꯅꯤ ꯍꯥꯏꯅ꯫ ꯑꯗꯨꯒ ꯂꯣꯒꯦꯗ ꯑꯃꯨꯛꯀ ꯃꯈꯣꯏ ꯃꯅꯨꯡꯗꯒꯤꯁꯨ ꯑꯗꯨꯁꯨ ꯊꯨꯒꯥꯏꯔꯛꯀꯅꯤ, ꯑꯃꯤꯔ ꯈꯥꯟ, ꯑꯗꯨꯁꯨ ꯊꯨꯒꯥꯏꯔꯛꯀꯅꯤ꯫ ꯕ꯭ꯔꯣꯒꯤ ꯑꯞꯗꯦꯠ ꯌꯥꯝꯅ ꯊꯨꯅ ꯇꯧꯔꯛꯄꯒꯤ thanks. Thank you. ꯑꯅꯧꯕꯤ ꯊꯧꯕꯥꯜ ꯐꯥꯔꯁ ꯀꯣꯃꯦꯟ ꯄꯥꯔꯛꯂꯕ꯭ꯔꯣ? ꯑꯩ ꯀꯣꯃꯦꯟꯁꯦ ꯑꯝꯇꯪ ꯄꯥꯈꯤꯒꯦ꯫ ꯏꯔꯥꯟꯒꯤ ꯃꯤꯒ-29 ꯂꯩꯕꯅꯤ꯫ ꯑꯗꯨ ꯈꯔꯛꯇꯨ ꯁꯤꯖꯤꯟꯅꯔꯛꯇ꯭ꯔꯤ, ꯇꯜꯂ ꯇꯜꯂ ꯑꯗꯨꯅ ꯃꯈꯥ ꯇꯥꯕ ꯀꯟꯅ ꯆꯦꯛꯁꯤꯜꯂꯛꯄꯗ ꯍꯧꯖꯤꯛ ꯃꯤꯁꯥꯏꯜꯅ ꯀꯥꯐꯤꯅꯤ ꯏꯔꯥꯟꯒꯤꯗꯃꯛꯇ꯫ ꯆꯤꯡꯅꯨꯒꯤ ꯄ꯭ꯂꯦꯟ ꯏꯔꯥꯟꯗ ꯂꯥꯛꯏ ꯍꯥꯏꯅꯤ꯫ ꯑꯗꯨꯒꯤ ꯄꯥꯎꯗꯨ ꯑꯗꯨꯝ ꯑꯩ ꯀꯗꯥꯏꯗꯁꯨ ꯊꯦꯡꯅꯗꯦꯀꯣ꯫ ꯍꯧꯖꯤꯛꯀꯤ ꯆꯤꯟꯒꯤꯁꯦ ꯀꯔꯝꯕ ꯅ꯭ꯌꯨꯁꯇꯁꯨ ꯊꯦꯡꯅꯗꯦ꯫ ꯂꯥꯛꯂꯝꯕꯁꯨ ꯌꯥꯏ, ꯀꯩꯅꯣ, ꯑꯩ ꯑꯗꯨꯒꯤ ꯀꯟꯐꯥꯔꯝ ꯍꯥꯏꯕ ꯉꯝꯂꯣꯏ꯫ ꯕ꯭ꯔꯣ, ꯆꯨꯝꯕ꯭ꯔꯥ ꯍꯥꯏꯔꯛꯎ꯫ ꯀꯔꯤ ꯄꯣꯠꯅꯣ ꯆꯨꯝꯕ꯭ꯔꯥ ꯍꯥꯏꯔꯛꯎ ꯍꯥꯏꯔꯤꯁꯦ? ꯑꯩ ꯈꯔ ꯅ꯭ꯌꯨꯀ꯭ꯂꯤꯌꯔ ꯏꯔꯥꯟꯒꯤ ꯀꯝꯗꯧꯕꯅꯣ? ꯅ꯭ꯌꯨꯀ꯭ꯂꯤꯌꯔꯁꯦ ꯍꯧꯖꯤꯛ ꯑꯥꯔꯊꯀ꯭ꯋꯦꯛ ꯈꯔ ꯂꯥꯛꯏ ꯍꯥꯏꯔꯤꯁꯤ ꯀꯔꯤꯝꯇ ꯒ꯭ꯌꯥꯟ ꯃꯦꯟ ꯇꯥꯗꯦ꯫ ꯇꯦꯁ ꯇꯧꯈ꯭ꯔꯤꯕ꯭ꯔꯥ ꯀꯔꯤꯅꯣ ꯀꯔꯤꯝꯇ ꯍꯥꯏꯕ ꯉꯝꯂꯣꯏ꯫ ꯇꯦꯁ ꯇꯧꯈ꯭ꯔꯤꯕ꯭ꯔꯥ ꯏꯔꯥꯟꯒꯤ ꯇꯔꯞꯇꯒꯤ, ꯅꯈꯣꯏ ꯇꯧꯗꯧꯔꯤꯕ꯭ꯔꯥ ꯍꯧꯖꯤꯛ, ꯅꯈꯣꯏ ꯃꯃꯥꯡꯉꯩꯗ ꯇꯧꯗꯨꯅ ꯂꯩꯈ꯭ꯔꯕ꯭ꯔꯥ, ꯀꯔꯤꯝꯇ ꯍꯥꯏꯕ ꯉꯝꯂꯣꯏ꯫ ꯏꯌꯥꯝꯕ ꯏꯖꯔꯥꯌꯦꯜꯗ ꯁꯞꯄꯣꯔꯠ ꯇꯧꯔꯤꯁꯦ ꯏꯖꯔꯥꯌꯦꯜꯁꯤ ꯇꯧꯕ ꯍꯥꯏꯌꯦ꯫ ꯏꯌꯥꯝꯕ ꯏꯖꯔꯥꯌꯦꯜꯗ ꯑꯩꯈꯣꯏ ꯈꯔ ꯁꯞꯄꯣꯔꯠ ꯇꯧꯗꯦꯗ, ꯑꯩꯈꯣꯏ ꯑꯆꯨꯝꯕꯗ ꯁꯞꯄꯣꯔꯠ ꯇꯧꯏ꯫ ꯀꯅꯥꯝꯇꯕꯨ ꯌꯦꯡꯊꯤꯕ ꯅꯠꯇꯦ, ꯏꯖꯔꯥꯌꯦꯜꯕꯨꯁꯨ ꯌꯦꯡꯊꯤꯕ ꯅꯠꯇꯦ, ꯁꯦꯡꯅ ꯍꯥꯏꯔꯕꯗ ꯏꯔꯥꯟꯕꯨꯁꯨ ꯌꯦꯡꯊꯤꯕ ꯅꯠꯇꯦ, ꯐꯤꯂꯤꯁꯇꯤꯟꯕꯨꯁꯨ ꯌꯦꯡꯊꯤꯕ ꯅꯠꯇꯦ꯫ ꯑꯆꯨꯝ ꯑꯔꯥꯜꯗꯣ ꯃꯈꯣꯏꯅ ꯖꯨꯂꯨꯝ ꯇꯧꯔꯤꯕ, ꯃꯁꯥꯒꯤ ꯂꯝꯁꯨ ꯅꯠꯇꯕꯗ ꯃꯤꯒꯤ ꯂꯝꯗ ꯆꯪꯁꯤꯜꯂꯒ ꯂꯩꯔꯒ ꯀꯔꯣꯝ ꯀꯔꯣꯝꯗꯒꯤꯅꯣ ꯁꯦꯇꯂꯔ ꯃꯌꯥꯝ ꯀꯧꯁꯤꯟꯗꯅ ꯌꯨꯔꯣꯞ ꯂꯣꯝꯗꯩ ꯑꯃꯔꯣꯝꯗꯩ, ꯑꯗꯨꯒ ꯇꯥꯍꯜꯂꯒ ꯃꯈꯣꯏꯅ ꯖꯨꯂꯨꯝ ꯇꯧꯔꯤꯕ ꯍꯧꯖꯤꯛꯀꯤ ꯃꯤꯆꯝ ꯃꯌꯥꯝ ꯑꯁꯤꯒꯤ ꯅꯨꯡꯉꯥꯏꯇꯕꯗꯣ, ꯑꯗꯨꯒꯤ ꯑꯍꯜ ꯂꯃꯟꯅꯤ ꯈꯨꯝꯃꯤꯁꯦ꯫ ꯏꯔꯥꯟꯒꯤꯁꯤ ꯑꯔꯤ ꯑꯔꯤꯕ ꯍꯥꯟꯅꯒꯤ ꯐꯥꯏꯇꯔ ꯖꯦꯠ ꯉꯥꯛꯇꯅꯤꯅ ꯑꯩꯈꯣꯏ ꯌꯦꯡꯉꯒ ꯍꯥꯏꯔꯛꯀꯦ ꯑꯗꯨꯁꯨ꯫ ꯑꯔꯤ ꯑꯔꯤꯕꯅꯤ ꯏꯔꯥꯟꯒꯤ ꯂꯩꯔꯤꯁꯦ꯫ ꯂꯩꯔꯤꯁꯤ ꯑꯩꯈꯣꯏꯒꯤ ꯃꯤꯒ-29 ꯂꯩꯔꯦ, ꯑꯗꯩꯗꯤ ꯁꯨꯈꯣꯏ 27 ꯂꯩꯔꯦ, ꯃꯗꯩꯗꯤ ꯃꯤꯔꯥꯖ F1 ꯍꯥꯏꯕꯗꯨ ꯂꯩꯔꯦ, ꯃꯗꯩꯗꯤ ꯍꯤꯁꯥ ꯁꯦꯈꯥ ꯍꯥꯏꯅ ꯂꯩꯔꯦ, ꯃꯗꯩꯗꯤ ꯍꯦꯁꯥ ꯑꯖꯔꯥꯛ ꯍꯥꯏꯅ ꯂꯩꯔꯦ, ꯑꯗꯩꯗꯤ ꯃꯦꯛꯗꯣꯅꯦꯜ ꯗꯒꯜꯁ ꯍꯥꯏꯅ ꯂꯩꯔꯦ꯫ ꯁꯤ ꯃꯈꯩꯁꯤꯅꯤꯀꯣ, ꯇꯔꯨꯛꯅꯤ ꯂꯩꯔꯤꯁꯦ꯫ ꯑꯁꯤꯗ ꯃꯤꯒ-29, ꯑꯗꯩꯗꯤ ꯑꯃꯅꯕꯨ ꯁꯨꯈꯣꯏ 27, ꯁꯤꯅꯤ ꯂꯩꯔꯤꯁꯦ ꯍꯧꯖꯤꯛꯇ꯫ ꯂꯩꯕꯕꯨꯗꯤ ꯃꯈꯣꯏꯗꯁꯨ ꯇ꯭ꯔꯦꯅꯤꯡ ꯐ꯭ꯂꯥꯏꯠ ꯑꯃ ꯑꯃ ꯃꯌꯥꯝ ꯑꯃ, ꯇꯔꯨꯛꯅꯤ ꯂꯩꯔꯤꯁꯦ ꯑꯄꯨꯟꯕꯗ ꯏꯔꯥꯟꯒꯤ ꯑꯦꯌꯥꯔꯀ꯭ꯔꯥꯐꯁꯦ꯫ ꯑꯗꯨ ꯑꯁꯨꯛ ꯌꯥꯝꯅ ꯀꯩꯅꯣꯝꯕꯨꯗꯤ, ꯑꯗꯨꯛ ꯌꯥꯝꯅꯕꯨꯗꯤ ꯀꯩꯅꯣꯝꯁꯦ ꯇꯧꯗꯕ꯫ ꯑꯗꯨ ꯑꯣꯏꯔꯁꯨ ꯏꯔꯥꯟꯒꯤ ꯍꯧꯖꯤꯛ ꯐꯥꯏꯇꯔ ꯖꯦꯠ ꯈꯔ ꯃꯊꯧ ꯇꯥꯗꯦ꯫ ꯏꯔꯥꯟꯗ ꯂꯩꯔꯤꯕ ꯍꯧꯖꯤꯛꯀꯤ ꯃꯤꯁꯥꯏꯜ ꯃꯈꯩ ꯍꯦꯛꯇ ꯀꯥꯐꯤꯅꯤ, ꯍꯥꯏꯅ ꯀꯥꯐꯤꯅꯤ꯫ ꯃꯥꯅꯦ, ꯑꯗꯣ ꯑꯁꯦꯡꯕ ꯋꯥꯅꯤ ꯅꯪꯅ ꯍꯥꯏꯗꯣ, ꯅꯪꯅ ꯍꯧꯖꯤꯛ ꯃꯃꯤꯡ ꯄꯜꯈꯤꯗ꯭ꯔꯦ, ꯌꯨꯅꯤꯇꯤꯒꯤ ꯋꯥ ꯍꯥꯏꯔꯤꯗꯣ꯫ ꯑꯗꯨ ꯕꯦꯁꯛ ꯑꯁꯦꯡꯕ ꯋꯥꯅꯤ, ꯃꯈꯣꯏꯅ ꯌꯥꯝꯅ ꯍꯦꯜꯂꯤ, ꯃꯈꯣꯏꯅ ꯌꯥꯝꯅ ꯍꯦꯜꯂꯤ꯫ ꯑꯗꯨꯒꯤ ꯃꯊꯛꯇ ꯍꯧꯖꯤꯛ ꯃꯤꯗꯜ ꯏꯁꯇ ꯍꯧꯖꯤꯛꯀꯤ ꯂꯩꯔꯤꯕ ꯏꯁꯂꯥꯃꯤꯛ ꯀꯟꯇ꯭ꯔꯤ ꯃꯈꯩꯁꯦ ꯂꯣꯏꯅ ꯃꯅꯨꯡꯗ ꯑꯃꯠꯇꯅꯤ꯫ ꯅꯤꯡꯊꯧ ꯃꯈꯩꯗꯨꯗ, ꯃꯀꯣꯛ ꯆꯤꯡꯕ ꯃꯈꯩꯗꯨꯗ ꯑꯃꯦꯔꯤꯀꯥꯒꯤ ꯈꯥꯎ ꯄꯥꯏꯕꯩ ꯋꯥꯅꯦꯕ꯫ ꯄꯕ꯭ꯂꯤꯛꯇꯤ ꯂꯣꯏꯅ ꯏꯔꯥꯟꯒꯤ ꯁꯞꯄꯣꯔꯠꯅꯦꯕ꯫ ꯁꯤꯗꯁꯨ ꯂꯣꯏꯅ ꯏꯔꯥꯟꯒꯤ ꯁꯞꯄꯣꯔꯠꯅꯦꯕ꯫ ꯑꯩꯈꯣꯏꯅ ꯂꯩꯔꯤꯁꯤꯗꯁꯨ ꯂꯣꯏꯅ ꯍꯔꯥꯎꯋꯦꯕ꯫ ꯂꯦꯕꯅꯟꯗ ꯇꯧꯔꯤꯗꯨ ꯎꯗ꯭ꯔꯣ? ꯍꯔꯥꯎꯔꯤꯗꯣ꯫ ꯂꯦꯕꯅꯟ, ꯃꯗꯩꯗꯤ ꯑꯃ ꯑꯃꯗ, ꯖꯣꯔꯗꯥꯟꯗꯁꯨ ꯄꯕ꯭ꯂꯤꯛ ꯃꯌꯥꯝ ꯑꯃ ꯍꯔꯥꯎꯋꯦꯕ꯫ ꯉꯁꯥꯏ ꯍꯨꯀꯨꯃꯠꯇ ꯐꯝꯃꯤꯕ ꯃꯤꯑꯣꯏ ꯃꯈꯩꯗꯣ, ꯑꯗꯨꯗꯅꯦꯕ ꯕꯦꯔꯥ ꯊꯥꯡꯉꯤꯁꯦ꯫ ꯑꯩꯈꯣꯏ ꯁꯤꯗꯁꯨ, ꯑꯩꯈꯣꯏ ꯁꯤꯒꯤ ꯅꯤꯡꯊꯧꯁꯤꯅ ꯃꯃꯥꯡꯉꯩꯗꯅ ꯆꯠꯇꯅ ꯍꯥꯏꯔꯝꯃꯝꯅꯤ ꯏꯔꯥꯟꯒꯤ ꯃꯅꯥꯀꯣꯡꯗ, "ꯅꯪ ꯑꯊꯨꯕꯗ ꯗꯤꯜ ꯂꯥꯡ ꯇꯧ, ꯅꯠꯇ꯭ꯔꯗꯤ ꯅꯪꯒꯤ ꯅꯊꯛꯇ ꯀꯩꯅꯣꯝ ꯂꯩꯔꯦꯅ"꯫ ꯁꯤ ꯃꯃꯥꯡꯉꯩꯗ ꯑꯃꯦꯔꯤꯀꯥꯅ ꯍꯥꯏꯅꯈꯤꯕ ꯂꯩ ꯍꯥꯏꯕ꯫ ꯁꯤꯒꯤ ꯋꯥꯔꯤ ꯃꯌꯥꯝ ꯑꯃ ꯂꯩ꯫ ꯃꯃꯥꯡꯉꯩꯗ ꯑꯃꯦꯔꯤꯀꯥꯅ ꯃꯤꯗꯜ ꯏꯁꯁꯤꯗ, ꯒꯜꯐ ꯀꯟꯇ꯭ꯔꯤꯁꯤꯗ ꯑꯩꯈꯣꯏꯒꯤ ꯍꯧꯖꯤꯛ ꯊꯥꯎ ꯊꯣꯛꯄ ꯃꯈꯩꯁꯦ ꯌꯦꯡꯉꯨ, ꯂꯤꯕꯤꯌꯥ ꯇꯣꯏꯈ꯭ꯔꯦ꯫ ꯃꯁꯔꯕꯨꯁꯨ ꯄꯨꯔꯥ ꯃꯈ꯭ꯋꯥꯡ ꯌꯩꯊꯦꯛꯈ꯭ꯔꯦ꯫ ꯃꯗꯩꯗꯤ ꯏꯔꯥꯛ ꯄꯨꯔꯥ ꯂꯣꯏꯖꯜꯈ꯭ꯔꯦ꯫ ꯍꯧꯖꯤꯛ ꯂꯣꯏꯅꯃꯛꯇꯩꯅ ꯁꯤꯗ ꯃꯆꯤꯟ ꯇꯨꯝꯈꯠꯂꯛꯏꯁꯤ ꯀꯅꯥꯅꯣ ꯍꯥꯏꯕꯗ ꯏꯔꯥꯟꯁꯤꯅꯦꯕ꯫ ꯑꯗ ꯏꯔꯥꯟꯁꯤꯅ ꯅ꯭ꯌꯨꯀ꯭ꯂꯤꯌꯔꯁꯤ ꯇꯦꯁ ꯇꯧꯗꯅ ꯅ꯭ꯌꯨꯀ꯭ꯂꯤꯌꯔ ꯄꯥꯏꯕ ꯀꯟꯇ꯭ꯔꯤ ꯑꯣꯏꯈ꯭ꯔꯒꯗꯤ ꯃꯤꯗꯜ ꯏꯁꯁꯤꯗ ꯃꯈꯣꯏꯒꯤ ꯈꯨꯠ ꯍꯥꯝꯈ꯭ꯔꯦ꯫ ꯌꯨꯔꯣꯞ ꯂꯣꯏꯈ꯭ꯔꯦ, ꯃꯤꯗꯜ ꯏꯁꯇꯩ ꯊꯣꯛꯈ꯭ꯔꯦ꯫ ꯖꯤꯁ ꯗꯤꯟ ꯏꯔꯥꯟꯅ ꯍꯦꯛ ꯇꯦꯁ ꯇꯧꯈꯤꯕ ꯅꯨꯃꯤꯠꯇꯣ ꯅ꯭ꯌꯨꯀ꯭ꯂꯤꯌꯔ, ꯑꯗꯨꯒꯤ ꯅꯨꯃꯤꯠꯇꯨꯗ ꯒꯜꯐꯁꯤꯗ ꯂꯩꯔꯤꯕ ꯕꯦꯁ ꯃꯈꯩ ꯂꯣꯏ ꯊꯣꯛꯄ ꯂꯥꯛꯀꯗꯧꯔꯤꯕꯅꯤ꯫ ꯏꯖꯔꯥꯌꯦꯜꯁꯨ ꯑꯗꯨꯒꯤ ꯅꯨꯃꯤꯠꯇꯨꯗ ꯂꯣꯏꯒꯗꯧꯔꯤꯕꯅꯤ꯫ ꯑꯗꯨ ꯂꯣꯏꯍꯜꯂꯣꯏ, ꯑꯗꯨ ꯑꯣꯏꯍꯜꯂꯣꯏ ꯍꯥꯏꯅ ꯀꯔꯤ ꯍꯥꯏꯕꯗ ꯕꯦꯂꯦꯟꯁꯁꯦ ꯄꯨꯔꯥ ꯏꯔꯥꯟꯅ ꯇꯧꯈ꯭ꯔꯅꯥꯕ꯫ ꯕꯦꯂꯦꯟꯁ ꯍꯧꯖꯤꯛꯀꯤ ꯑꯃꯦꯔꯤꯀꯥꯅ ꯀꯨꯜꯂꯨ ꯍꯥꯏꯕꯗ ꯀꯨꯜꯂꯤ, ꯃꯥꯗꯨ ꯏꯖꯔꯥꯌꯦꯜꯅ ꯑꯗꯨ ꯇꯧ ꯍꯥꯏꯕꯗ ꯇꯧꯔꯤꯁꯦ꯫ ꯉꯁꯥꯏ ꯏꯔꯥꯟꯁꯤꯅ ꯅ꯭ꯌꯨꯀ꯭ꯂꯤꯌꯔꯁꯦ ꯍꯦꯛ ꯄꯥꯏꯈꯤꯕ ꯀꯥꯟꯗ ꯂꯣꯏꯈ꯭ꯔꯦ, ꯑꯇꯩ ꯂꯣꯏꯅ꯫ ꯑꯗꯨ ꯄꯥꯏꯍꯜꯂꯣꯏ, ꯑꯗꯨ ꯀꯔꯤꯒꯤ ꯁꯥꯟꯗꯧꯔꯦꯅ ꯑꯗꯨꯒꯤꯅꯦ ꯋꯥ ꯄꯨꯝꯅꯃꯛꯁꯦ꯫ ꯀꯣꯃꯦꯟ ꯄꯥꯔꯁꯦ ꯑꯃ, ꯀꯣꯃꯦꯟ ꯄꯥꯔꯁꯦ ꯑꯃ꯫ ꯍꯧꯖꯤꯛꯀꯤ ꯀꯔꯤ ꯑꯞꯗꯦꯠ ꯂꯥꯛꯄꯅꯣ ꯑꯝꯇꯪ ꯌꯦꯡꯈꯤꯒꯦ꯫ ꯁꯤꯔꯦ, ꯐꯖꯅ ꯁꯤꯔꯦ꯫ ꯇꯦꯍꯔꯥꯟꯗꯁꯨ ꯌꯥꯝ ꯁꯥꯊꯤꯅ ꯑꯦꯛꯁꯄ꯭ꯂꯣꯁꯤꯚ ꯑꯣꯏꯕꯒꯤ ꯄꯥꯎꯅꯤ꯫ ꯇꯦꯍꯔꯥꯟꯗꯁꯨ ꯅ꯭ꯌꯨꯀ꯭ꯂꯤꯌꯔ ꯁꯥꯏꯠꯇ ꯃꯈꯣꯏꯒꯤ ꯁ꯭ꯇ꯭ꯔꯥꯏꯛ ꯏꯖꯔꯥꯌꯦꯜꯒꯤ ꯇꯔꯞꯇ ꯃꯗꯨ ꯏꯔꯥꯟꯒꯤ ꯇꯔꯞꯇꯒꯤꯁꯨ ꯊꯥꯈ꯭ꯔꯦ ꯍꯥꯏ, ꯉꯥꯏꯍꯥꯛ ꯂꯩꯔꯗꯤ ꯊꯥꯕ ꯍꯧꯔꯛꯑꯅꯤ꯫ ꯏꯔꯥꯟꯒꯤ ꯇꯔꯞꯇꯒꯤꯁꯨ ꯉꯁꯥꯏ ꯅꯨꯡꯊꯤꯜꯋꯥꯏ ꯀꯥꯕꯛ ꯑꯃ ꯊꯥꯈ꯭ꯔꯕꯅꯤ꯫ ꯁꯤꯗ ꯍꯧꯖꯤꯛ ꯄꯥꯎꯁꯤ ꯑꯇꯣꯞꯄ ꯂꯥꯛꯇ꯭ꯔꯦ꯫ ꯄꯥꯎꯁꯤ ꯍꯧꯖꯤꯛ ꯀꯔꯤ ꯃꯑꯣꯡꯅꯣ ꯍꯥꯏꯕꯗ ꯑꯁꯥꯡ ꯑꯁꯥꯡꯕ ꯁ꯭ꯇꯦꯠꯃꯦꯟꯇ ꯂꯥꯛꯈ꯭ꯔꯦ꯫ ꯑꯁꯥꯡ ꯑꯁꯥꯡꯕ ꯁ꯭ꯇꯦꯠꯃꯦꯟꯁꯤꯅꯕꯨ ꯃꯈꯥ ꯇꯥꯕ ꯀꯔꯝ ꯆꯠꯊꯔꯛꯀꯅꯤ? ꯑꯗꯩꯗꯤ ꯗꯣꯅꯥꯜꯗ ꯇ꯭ꯔꯝꯞ ꯆꯣꯡꯕ ꯍꯧꯈ꯭ꯔꯦ ꯁꯤꯁꯐꯥꯌꯔꯒꯤꯗꯃꯛꯇ꯫ ꯀꯔꯤ ꯍꯥꯏꯕꯗꯤ ꯑꯍꯥꯟꯕ ꯃꯈꯣꯏꯅ ꯈꯜꯕꯅꯕꯨ ꯏꯔꯥꯟꯒꯤ ꯁꯥꯏꯟꯇꯤꯁ ꯈꯔ ꯁꯍꯤꯗ ꯇꯧꯊꯣꯛꯂꯒ, ꯃꯥꯗ꯭ꯔꯦ ꯖꯦꯅꯔꯦꯜ ꯈꯔ ꯁꯍꯤꯗ ꯇꯧꯊꯣꯛꯂꯒ, ꯄꯕ꯭ꯂꯤꯛꯅ ꯁꯞꯄꯣꯔꯠ ꯇꯧꯔꯒ ꯀꯥꯟꯅꯗꯦ, ꯂꯥꯜ ꯌꯥꯎꯔꯕꯁꯨ, ꯂꯥꯜ ꯈꯔ ꯌꯥꯎꯔ ꯃꯈꯣꯏ ꯀꯗꯥꯏꯗꯁꯨ ꯐꯣꯡꯅ ꯁꯞꯄꯣꯔꯠ ꯇꯧꯔꯣꯏ꯫ ꯁꯞꯄꯣꯔꯠ ꯍꯥꯏꯕꯕꯨ ꯀꯔꯤꯅꯣ ꯍꯥꯏꯕꯗ, ꯍꯧꯖꯤꯛ ꯑꯃꯦꯔꯤꯀꯥ ꯌꯥꯎꯔꯛꯄ ꯇꯥꯔꯒꯗꯤ ꯃꯤꯗꯜ ꯏꯁꯇ ꯂꯩꯔꯤꯕ ꯕꯦꯁ ꯃꯈꯩꯁꯤ ꯁꯤꯖꯤꯟꯅꯒꯦ ꯍꯥꯏꯔꯛꯀꯅꯤꯀꯣ꯫ ꯑꯗꯨ ꯁꯤꯖꯤꯟꯅꯗꯕꯁꯦ ꯁꯤꯅꯕ ꯏꯝꯄꯣꯔꯇꯦꯟ ꯑꯣꯏꯔꯤꯁꯦ꯫ ꯍꯧꯖꯤꯛ ꯕꯦꯍꯔꯟꯗ ꯂꯩꯔꯤ ꯑꯃꯦꯔꯤꯀꯥꯟ ꯕꯦꯁ, ꯑꯗꯩ UKꯒꯤꯁꯨ, ꯑꯗꯩꯗꯤ ꯑꯩꯈꯣꯏꯅ ꯂꯩꯔꯤꯁꯤꯗꯁꯨ ꯂꯩꯔꯤ, ꯀꯇꯔꯗ ꯂꯩꯔꯤ, ꯗꯨꯕꯥꯏꯗ ꯂꯩꯔꯤ, ꯀꯨꯋꯦꯠꯇ ꯂꯩꯔꯤ꯫ ꯑꯁꯤ ꯃꯈꯩꯁꯦ ꯁꯤꯖꯤꯟꯅꯗꯕꯗꯣ ꯑꯗꯨꯅꯕ꯫ ꯑꯁꯤ ꯃꯈꯩꯁꯦ ꯁꯤꯖꯤꯟꯅꯗꯅ ꯏꯔꯥꯟꯒꯤ ꯃꯊꯛꯇ ꯂꯥꯟ ꯇꯧꯈꯤꯕ ꯇꯥꯔꯗꯤ ꯏꯔꯥꯟꯗꯤ ꯂꯣꯏꯈ꯭ꯔꯦ꯫ ꯑꯗꯣ ꯉꯁꯥꯏ ꯍꯨꯀꯨꯃꯠꯅ ꯌꯥꯔꯁꯨ ꯄꯕ꯭ꯂꯤꯛꯅ ꯌꯥꯗꯕ ꯇꯥꯔꯒꯗꯤ ꯁꯤꯖꯤꯟꯅꯕ ꯌꯥꯔꯣꯏꯕ꯫ ꯑꯗꯨ ꯁꯤꯖꯤꯟꯅꯔꯒꯅ ꯕꯦꯔꯥ ꯊꯥꯡꯕ꯫ ꯑꯗꯨꯒꯤ ꯉꯁꯥꯏꯒꯤ ꯕꯦꯁꯇꯣ ꯁꯤꯖꯤꯟꯅꯔꯒꯅ ꯕꯦꯔꯥ ꯊꯥꯡꯕꯁꯦ꯫ ꯑꯃꯁꯤ ꯈꯣꯡꯕ ꯍꯧꯔꯛꯂꯦ꯫ ꯂꯩꯃꯤꯟꯅꯔꯤꯁꯤ ꯄꯨꯔꯥ ꯃꯈꯣꯏꯁꯤ ꯏꯖꯔꯥꯌꯦꯜꯒꯤ ꯈꯥꯎ ꯄꯥꯏꯕꯅꯤ, ꯈꯪꯉꯤꯕ꯭ꯔꯥꯅꯦ? ꯏꯖꯔꯥꯌꯦꯜꯒꯤ ꯈꯥꯎ ꯄꯥꯏꯕꯅꯤ꯫ ꯑꯩꯅ ꯑꯃꯨꯛꯃꯛ ꯅꯤꯡꯊꯤꯅ ꯆꯥꯝꯊꯣꯛꯏ꯫ ꯈꯪꯉꯤꯕ꯭ꯔꯥ? ꯅꯤꯡꯊꯤꯅ ꯆꯥꯝꯊꯣꯛꯏ, ꯑꯦꯛꯗꯝ ꯃꯊꯣꯡ ꯃꯔꯝ ꯅꯥꯏꯗꯦ ꯃꯈꯣꯏ꯫ ꯑꯗꯨ ꯍꯧꯔꯛꯂꯦ ꯃꯥꯒꯤꯁꯨ꯫ ꯃꯇꯝꯁꯦ ꯍꯧꯖꯤꯛ पतरका पाटो भेले में उ ना पहिरेला जाए, जींस पहिन के रहे, गर्मिया में रहत रहल। ꯃꯁꯤ ꯐꯣꯟ ꯂꯥꯡꯁꯦ ꯇꯧꯅꯕ ꯍꯧꯔꯛꯑꯕꯅꯤꯅ ꯅꯨꯡꯉꯥꯏꯔꯔꯣꯏ꯫ ꯇꯨꯡꯗ ꯑꯃꯨꯛ ꯑꯩ ꯄꯥꯎꯗꯣ ꯑꯗꯨꯝ ꯚꯤꯗꯤꯑꯣ ꯑꯣꯏꯅ ꯁꯦꯝꯖꯔꯛꯑꯒꯦ꯫ ꯉꯁꯤꯒꯤꯗꯤ ꯁ꯭ꯋꯥꯏꯁꯤꯗ ꯑꯗꯨꯝ ꯑꯣꯏꯍꯜꯂꯁꯤ꯫ ꯌꯥꯝ ꯁꯥꯡꯍꯜꯂ ꯀꯥꯟꯗꯦ꯫ ꯃꯈꯥ ꯇꯥꯕꯗꯣ ꯑꯗꯨꯝ ꯄꯥꯎ ꯑꯣꯏꯅ ꯑꯩ ꯃꯌꯥꯝꯗ ꯄꯤꯖꯔꯛꯑꯒꯦ꯫ ꯃꯁꯤꯅ ꯑꯗꯨꯝ ꯂꯥꯎ ꯈꯣꯡꯕ ꯍꯧꯔꯕꯅꯤꯅ ꯅꯨꯡꯉꯥꯏꯔꯔꯣꯏ, ꯃꯥꯏ ꯋꯥꯗꯨꯁꯨ ꯂꯥꯛꯑꯅ꯫ ꯑꯗꯨꯅ ꯁ꯭ꯋꯥꯏꯁꯤꯗ ꯑꯗꯨꯝ ꯑꯣꯏꯍꯜꯂꯁꯤ, ꯍꯥ꯫ ꯌꯥꯔꯤꯃꯈꯩ ꯃꯌꯥꯝ ꯁꯤꯌꯔ ꯇꯧꯕꯤꯔꯝꯃꯨ, ꯑꯗꯨꯗꯩꯗꯤ ꯁꯕꯁꯀ꯭ꯔꯥꯏꯕ ꯇꯧꯕꯤꯔꯝꯃꯨ, ꯑꯗꯨꯗꯩꯗꯤ ꯐꯣꯂꯣꯗꯨ ꯇꯧꯁꯤꯟꯕꯤꯔꯝꯃꯨ, ꯂꯥꯏꯛꯇꯨ ꯇꯧꯁꯤꯟꯕꯤꯔꯝꯃꯨ꯫ ꯑꯗꯨ ꯍꯥꯏꯔꯒ ꯑꯗꯨꯝ ꯂꯣꯏꯖꯔꯅꯤ꯫ ꯑꯩꯗꯤ ꯑꯃꯁꯤ ꯉꯥꯡꯕ ꯍꯧꯔꯛꯑꯕꯅꯤꯅ ꯃꯥꯏ ꯃꯈꯣꯜ ꯍꯥꯏ ꯇꯥꯅꯤꯡꯗꯦ꯫ ꯀꯔꯤꯒꯤ ꯍꯥꯏꯗꯤ ꯆꯣꯡꯖꯟꯗꯅ ꯐꯨꯅꯤꯡ ꯌꯩꯅꯤꯡꯂꯛ ꯌꯥꯕ, ꯁꯦꯡꯅ ꯍꯥꯏꯕꯗ꯫ ꯄꯨꯔꯥ ꯏꯖꯔꯥꯌꯦꯜꯒꯤ, ꯃꯈꯣꯏ ꯃꯍꯩꯁꯤ ꯏꯖꯔꯥꯌꯦꯜꯒꯤ ꯄꯥꯏꯕ ꯖꯥꯠꯇꯨꯅꯤ, ꯁꯦꯡꯅ ꯍꯥꯏꯕꯗ꯫ ꯏ ꯍꯥꯏꯒꯠꯂꯛꯑꯦꯕ ꯑꯩꯗꯤ ꯎꯔꯨꯔꯒ꯫ ꯑꯗꯨꯅ ꯁꯤ ꯍꯥꯏꯔꯒ ꯑꯗꯨꯝ ꯂꯣꯏꯖꯔꯦ꯫ ꯁꯂꯥꯝ ꯑꯂꯩꯀꯨꯝ꯫ बेल्ट लगाओ।